ꯃꯌꯥꯝꯕꯨ ꯑꯍꯥꯟꯕꯃꯛꯇꯗ ꯄꯥꯟꯊꯣꯏ ꯃꯉꯥꯡꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯄꯤꯛꯄꯤ KH꯫ ꯃꯦꯝꯆꯥ ꯃꯆꯥꯅꯨꯄꯥ ꯌꯥꯏꯕꯨ ꯐꯨꯗꯧꯒꯤ ꯀꯣꯏꯇꯥꯟ ꯀꯣꯏꯇꯥꯟ ꯂꯝꯕꯤ ꯁꯣꯔꯣꯛ ꯑꯁꯤꯗ ꯇꯥꯟꯅꯔꯤ꯫ ꯂꯩꯀꯥꯏ ꯃꯤꯁꯨ ꯊꯣꯏꯅ ꯃꯈꯣꯏꯗ ꯌꯦꯡꯁꯤꯜꯂꯛꯇꯦ꯫ ꯍꯥꯃꯨ ꯍꯥꯃꯨꯅꯤ ꯈꯟꯗꯣꯛꯅꯩ꯫ ꯃꯄꯥ ꯌꯥꯏꯕꯤ ꯃꯆꯥ, ꯀꯔꯤꯅꯣ? ꯊꯦꯛꯀꯣꯏ ꯅꯀꯣꯏ ꯀꯔꯤꯅꯣꯅꯦꯍꯦ? ꯏꯆꯥ ꯑꯅꯤ ꯄꯣꯛꯄ ꯑꯁꯦ ꯑꯃꯠꯇ ꯍꯦꯛ ꯐꯠꯇꯦ꯫ ꯃꯁꯤꯃꯗꯤ ꯍꯥꯏꯅꯤꯡꯉꯥꯏ ꯌꯥꯎꯗꯕ ꯃꯆꯥ ꯑꯁꯤꯕꯨ ꯀꯔꯤꯅꯣ? ꯆꯠꯂꯣ ꯍꯥꯏꯕꯅꯦ꯫ ꯂꯤꯆꯩꯁꯤꯅ ꯍꯦꯛ ꯍꯦꯛ ꯐꯨꯕ ꯑꯁꯤꯗ ꯅꯪ ꯀꯤꯗ꯭ꯔꯦꯕ? ꯍꯥ? ꯆꯠꯂꯣ꯫ ꯌꯨꯝꯗ ꯌꯥꯝ ꯊꯨꯅ ꯆꯠꯂꯣ꯫ ꯏꯃꯥ, ꯅꯥꯏꯌꯦ꯫ ꯀꯔꯤꯅꯣ? ꯐꯨꯗ꯭ꯔꯁꯨ ꯑꯗꯨꯝ ꯑꯩ ꯌꯨꯝꯗ ꯍꯜꯂꯛꯀꯦ꯫ ꯃꯤꯕꯨ ꯍꯦꯛꯇ ꯂꯝꯕꯤꯁꯤꯗ ꯐꯨ ꯐꯨꯗꯅ ꯑꯩꯕꯨ ꯇꯥꯜꯂꯤꯅꯦ꯫ ꯅꯆꯤꯟ ꯈꯨꯝꯂꯛꯀꯅꯨ ꯅꯪ꯫ ꯅꯆꯤꯟ ꯑꯗꯨꯛ ꯌꯥꯝꯅ ꯀꯜꯂꯤꯗꯣ ꯅꯆꯦꯅ ꯇꯝꯕꯤꯕ꯭ꯔꯥ? ꯍꯥ? ꯍꯦꯔꯥ ꯏꯃꯥ, ꯏꯆꯦ ꯇꯥꯔꯗꯤ ꯑꯩꯕꯨ ꯑꯃꯨꯛ ꯐꯨꯔꯛꯄ ꯇꯥꯔꯦ꯫ ꯀꯔꯤ? ꯍꯦꯔꯥꯗꯤ ꯀꯔꯤ? ꯃꯁꯤ, ꯃꯁꯤ꯫ ꯂꯩꯁꯅꯥꯅ, ꯀꯔꯤꯅꯣ ꯑꯉꯥꯡꯁꯤꯗ ꯑꯁꯨꯛ ꯊꯤꯅ ꯐꯨꯕꯤꯔꯤꯕ ꯑꯁꯤꯕꯣ? ꯀꯔꯤ ꯇꯧꯔꯦ ꯍꯥꯏꯅꯣ ꯌꯥꯏ? ꯀꯔꯤ ꯑꯃꯨꯛ ꯇꯧꯔꯨꯔꯒꯦ ꯅꯪꯅ? ꯏꯆꯦ, ꯑꯩꯗꯤ ꯊꯣꯏꯕꯤꯍꯣꯏꯒ ꯁꯨꯝ ꯖꯒꯣꯏ ꯁꯥꯔꯨꯕꯅꯦ꯫ ꯃꯣꯏꯅ ꯖꯒꯣꯏ ꯇꯝꯕꯗꯣ ꯑꯩꯁꯨ ꯌꯥꯎꯅꯤꯡꯉꯦ ꯍꯥꯏꯔꯨꯕ꯫ ꯑꯗꯨꯗ ꯃꯣꯏꯅ ꯌꯥꯎꯁꯤ ꯌꯥꯎꯁꯦꯅ ꯌꯥꯎꯔꯨꯕꯅꯦ꯫ ꯏꯃꯥꯅ ꯑꯩ ꯀꯧꯕ ꯂꯥꯛꯄꯗ ꯎꯈ꯭ꯔꯦ꯫ ꯑꯩꯕꯨ ꯐꯅꯦꯛ ꯁꯦꯠꯂꯤ, ꯅꯨꯄꯤꯗꯧꯅ ꯖꯒꯣꯏ ꯁꯥꯏ, ꯅꯨꯄꯤ ꯃꯔꯛꯇ ꯅꯨꯄꯤꯗꯧꯅ ꯂꯩꯌꯦꯅ ꯐꯨꯔꯤꯕ꯫ ꯅꯪꯁꯨ ꯅꯪꯉꯣꯟꯗ ꯀꯅꯥꯅ ꯑꯗꯨꯝꯅ ꯇꯧ ꯍꯥꯏꯒꯦ? ꯐꯨꯕ ꯇꯥꯕ ꯑꯗꯨꯝ꯫ ꯃꯤ ꯑꯩꯁꯨ ꯍꯩꯌꯦ ꯈꯪꯉꯕ? ꯌꯥꯏ, ꯌꯥꯝ ꯇꯥꯅꯤꯡꯗ꯭ꯔꯦꯀꯣ꯫ ꯅꯪꯁꯦ ꯑꯉꯥꯡ ꯃꯆꯥꯁꯨ ꯅꯠꯇꯦ, ꯄꯥꯈꯪ ꯐꯥꯔꯕꯅꯤ꯫ ꯀꯔꯤꯅꯣ ꯅꯪꯅ ꯇꯧꯔꯤꯕ ꯑꯁꯤꯕꯣ? ꯀꯨꯏꯔ ꯀꯨꯏꯔꯒ ꯑꯉꯥꯡ ꯃꯆꯥꯒꯨꯝꯅ ꯇꯧꯔꯛꯏꯁꯦ ꯀꯩꯅꯣ ꯍꯥꯏꯕ ꯅꯪꯕꯣ? ꯏꯃꯥꯅ ꯁꯥꯎꯔꯤꯁꯦ ꯁꯥꯎꯐꯝ ꯊꯣꯛꯄꯅꯦ꯫ ꯄꯥꯕ ꯂꯩꯈꯤꯗ꯭ꯔꯦ꯫ ꯏꯃꯥ ꯃꯊꯟꯇꯅ ꯑꯩꯈꯣꯏꯁꯦ ꯆꯥꯎꯅꯕ ꯀꯌꯥꯗ ꯋꯥꯅ ꯌꯣꯛꯂꯛꯈ꯭ꯔꯦ꯫ ꯅꯪꯕꯨ ꯈꯖꯤꯛꯇ ꯒ꯭ꯌꯥꯟ ꯇꯥꯎꯅꯦ꯫ ꯏꯆꯦ, ꯑꯩ ꯒ꯭ꯌꯥꯟ ꯌꯥꯝ ꯇꯥꯈ꯭ꯔ ꯄꯣꯠꯅꯤꯗ꯫ ꯏꯆꯦꯗꯧꯅ ꯒ꯭ꯌꯥꯟ ꯇꯥꯗꯕꯤ ꯅꯠꯇꯦꯀꯣ꯫ ꯑꯁꯤ ꯍꯥꯏꯔꯝꯃꯒ ꯌꯥꯏ ꯌꯨꯝꯂꯣꯝꯗ ꯆꯠꯈꯤ꯫ ꯅꯪꯅ ꯀꯩꯗꯧꯉꯩ ꯆꯠꯀꯦ ꯍꯥꯏꯕꯅꯣ? ꯏꯃꯥ, ꯆꯠꯂꯔꯣꯏ꯫ ꯌꯨꯝꯗ ꯁꯨꯝ ꯂꯩꯔꯅꯤ꯫ ꯇꯜꯂꯦ ꯆꯠꯄ꯫ ꯃꯣꯏ ꯑꯥꯒꯤ ꯌꯨꯝꯗꯣ ꯑꯩ ꯀꯌꯥ ꯃꯥꯏ ꯆꯥꯟꯅꯗꯦ, ꯍꯩꯅꯗꯦꯕ꯫ ꯁꯤꯗ ꯁꯨꯝ ꯂꯩꯔꯒꯦ꯫ ꯍꯩ, ꯃꯗꯨ ꯌꯥꯕ ꯍꯧꯅꯗꯦꯅꯦ꯫ ꯐꯔꯁꯨ ꯐꯠꯇ꯭ꯔꯁꯨ ꯅꯪ ꯅꯨꯄꯤꯅꯤ꯫ ꯌꯨꯝ ꯄꯥꯜꯂꯕ ꯃꯧ ꯑꯃ, ꯃꯋꯥ ꯃꯄꯨꯔꯣꯏꯕ ꯂꯩꯔꯕꯤ ꯃꯧ ꯅꯪꯅ ꯅꯅꯦꯝ ꯅꯀꯨꯒꯤ ꯁꯦꯕꯥꯁꯨ ꯇꯧꯅꯤꯡꯗꯦ꯫ ꯌꯨꯝꯁꯤꯗ ꯍꯜꯂꯛꯑꯒ ꯂꯩꯔꯅꯤꯗꯣ ꯍꯥꯏꯗꯅ ꯂꯩꯔꯤꯕ ꯅꯪꯁꯦ ꯃꯤꯅꯗꯤ ꯃꯃꯥ ꯑꯩꯅ ꯋꯥꯔꯛꯇꯕ ꯑꯣꯏꯅ ꯎꯈꯤꯒꯗꯧꯔꯤꯕꯅꯤ꯫ ꯎꯈꯤꯕ ꯅꯠꯇꯦ, ꯎꯔꯕꯅꯤ, ꯈꯟꯅꯔꯕꯅꯤ꯫ ꯒ꯭ꯌꯥꯟ ꯇꯥꯎꯅꯦ꯫ ꯅꯣꯏ ꯅꯆꯤꯟ ꯅꯅꯥꯎꯁꯦ ꯅꯥꯇ꯭ꯔꯪ ꯑꯃ ꯏꯆꯠ ꯆꯠꯂꯤ꯫ ꯀꯔꯤꯅꯣ ꯈꯪꯗꯦꯅꯦ ꯅꯪꯕꯣ꯫ ꯃꯤꯅ ꯍꯌꯦꯡ ꯋꯥ ꯉꯥꯡꯂꯛꯄ ꯍꯥꯏꯔꯛꯄ ꯃꯇꯝꯗ ꯃꯃꯥ ꯃꯄꯥꯅ ꯋꯥꯔꯛꯇꯕ ꯃꯆꯥꯅꯤ ꯍꯥꯏꯔꯛꯀꯗꯧꯔꯤꯕꯅꯤ꯫ ꯂꯥꯏꯑꯣꯏꯈ꯭ꯔꯕ ꯅꯄꯥꯗꯣ ꯄꯟ ꯄꯟꯗꯅ꯫ ꯅꯠꯇꯦ ꯅꯪꯕꯨ, ꯃꯗꯨ ꯇꯥꯔꯒ ꯅꯪ ꯅꯨꯡꯉꯥꯏꯖꯕꯤ ꯑꯣꯏꯔꯤꯕ ꯅꯠꯇ꯭ꯔꯣ? ꯍꯦꯔꯥ ꯏꯃꯥ, ꯀꯩꯗꯧꯕꯒꯤ ꯍꯦꯛꯇ ꯃꯣꯏꯅ ꯃꯤꯒꯤ ꯃꯃꯥ ꯃꯄꯥ ꯄꯜꯂꯒ ꯉꯥꯡꯕ ꯌꯥꯕ ꯅꯠꯇꯦ꯫ ꯄꯟꯗ ꯄꯜꯂꯛꯁꯅꯨ, ꯇꯞ ꯇꯥꯕ ꯃꯈꯩ ꯈꯟꯅ ꯊꯣꯛꯀꯦ꯫ ꯅꯠꯇꯦ, ꯅꯪꯅ ꯑꯁꯨꯛ ꯌꯥꯝꯅ ꯅꯆꯤꯟ ꯀꯜꯂꯤꯕ, ꯉꯥꯡꯅ ꯁꯛꯅꯕ ꯌꯥꯗ꯭ꯔꯤꯕ ꯑꯁꯤꯕꯨ ꯀꯔꯤꯒꯤꯅꯣ? ꯏꯃꯥ ꯅꯪꯒꯤ ꯈꯟꯕꯗꯅꯦ ꯁꯤꯕ ꯉꯝꯂꯣꯏꯗꯧꯔꯤ꯫ ꯏꯃꯥ, ꯌꯥꯝꯅ ꯈꯟꯖꯤꯟꯕꯤꯔꯨꯅꯨ꯫ ꯈꯟꯗꯕ ꯌꯥꯔꯤꯕ꯭ꯔꯣ ꯁꯤꯗꯕꯣ? ꯃꯃꯥ ꯑꯃ ꯑꯣꯏꯅ ꯃꯆꯥꯒꯤ ꯈꯟꯗꯕ ꯀꯅꯥꯕꯨ ꯂꯩꯒꯦꯅꯦ? ꯐꯠꯇꯕ ꯃꯆꯥꯅ ꯈꯤꯠ ꯍꯦꯟꯕꯅꯦ ꯃꯃꯥ ꯃꯄꯥꯅ ꯋꯥꯖꯕ ꯈꯟꯕꯁꯦ꯫ ꯑꯗꯣ ꯅꯪꯕꯨ ꯅꯆꯥꯒꯗꯣ ꯀꯔꯤꯃꯠꯇ ꯍꯦꯛ ꯅꯨꯡꯁꯤꯕ ꯈꯪꯗꯕ꯭ꯔꯣ? ꯃꯃꯥ ꯑꯃ ꯑꯣꯏꯅ ꯃꯆꯥ ꯅꯨꯡꯁꯤ ꯈꯪꯗꯕ ꯃꯃꯥꯁꯦ, ꯏꯕꯦꯝꯃ, ꯅꯪ ꯑꯣꯏꯔꯕꯅꯤꯀꯣ꯫ ꯀꯌꯥꯝꯗꯤ ꯀꯨꯏꯔꯦ ꯅꯪꯅ ꯅꯆꯥ ꯍꯨꯟꯗꯣꯛꯑꯝꯃꯒ ꯌꯨꯝ ꯑꯁꯤꯗ ꯂꯩꯔꯛꯏꯕꯁꯦ? ꯅꯪꯕꯨ ꯅꯆꯥ ꯑꯗꯨꯅ ꯏꯃꯥꯗꯤ ꯍꯥꯏꯅ ꯍꯪꯂꯝꯒꯅꯤ꯫ ꯅꯆꯥꯒꯤ ꯈꯔꯁꯨ ꯈꯜꯂꯨ ꯀꯩꯗꯧꯒꯦ? ꯏꯃꯥ, ꯑꯩꯁꯨ ꯂꯣꯏꯅ ꯈꯪꯉꯤ꯫ ꯀꯩꯗꯧꯕꯒꯤ ꯏꯆꯥ ꯅꯨꯡꯁꯤꯔꯣꯏꯗꯧꯔꯤꯕꯅꯣ? ꯅꯨꯡꯁꯤꯔꯤꯕ ꯄꯣꯠꯅꯤ ꯏꯆꯥꯗꯣ꯫ ꯃꯣꯏꯅꯅꯦ, ꯉꯝꯂꯅꯤ ꯍꯥꯏꯗꯅ ꯏꯆꯥꯗꯣ ꯃꯨꯜꯂꯒ ꯂꯧꯍꯧꯔꯕꯅꯤ꯫ ꯉꯝꯅꯕ ꯌꯣꯛꯆꯁꯅꯨ꯫ ꯑꯩꯁꯨ ꯁꯤꯗ ꯅꯨꯡꯉꯥꯏꯅ ꯂꯩꯊꯣꯛꯀꯦ꯫ ꯑꯁ, ꯏꯃꯥ ꯅꯪꯁꯦ ꯋꯥꯆꯣꯏ ꯌꯥꯝꯅ ꯉꯥꯡꯉꯦ꯫ ꯑꯩꯅꯦ, ꯏꯅꯝꯃ ꯊꯔꯣꯍꯣꯏꯗ ꯆꯠꯂꯨꯒꯦ꯫ ꯑꯣ, ꯏꯃꯥꯒꯤ ꯂꯩꯁꯅꯥ, ꯅꯪꯁꯦ ꯑꯣꯟꯊꯣꯛꯏꯗ꯫ ꯏꯆꯦ ꯏꯕꯦꯝꯃ ꯑꯗꯨꯅ ꯑꯩꯁꯦ ꯃꯆꯥ ꯋꯥꯔꯛꯄ ꯉꯝꯗꯕꯤ, ꯀꯔꯤꯃꯠꯇ ꯇꯥꯛꯄꯤ ꯇꯝꯕꯤꯗꯕꯤ ꯑꯣꯏꯅ ꯎꯔꯝꯃꯅꯤꯗꯣ꯫ ꯏꯆꯥ ꯐꯠꯇꯕ ꯆꯥꯎꯕ ꯉꯥꯏꯕ, ꯏꯋꯥ ꯐꯠꯇꯕ ꯁꯤꯕ ꯉꯥꯏꯕ ꯍꯥꯏꯕꯗꯣ ꯍꯦꯛ ꯑꯩꯉꯣꯟꯗ ꯊꯣꯛꯏꯗ꯫ ꯑꯣ, ꯃꯣꯏ ꯃꯄꯥ, ꯅꯪꯅ ꯉꯟꯇꯥ ꯍꯦꯛ ꯅꯆꯥꯁꯤꯡ ꯑꯁꯦ ꯍꯨꯟꯇꯣꯛꯑꯝꯃꯒ ꯆꯠꯈꯤꯗ꯫ ꯏꯇꯣꯝꯇꯅ ꯌꯣꯛꯂꯛꯄ ꯅꯆꯥ ꯑꯅꯤꯁꯦ ꯑꯩꯅ ꯋꯥꯔꯛ ꯋꯥꯇꯦꯝꯕ ꯋꯥꯠꯄꯒꯤ ꯍꯧꯖꯤꯛꯇꯤ ꯑꯃꯠꯇ ꯉꯥꯡꯅ ꯁꯛꯅꯕ ꯌꯥꯗ꯭ꯔꯦꯅꯦ꯫ ꯃꯦꯝꯆꯥ ꯇꯥꯔꯛꯀꯦ ꯇꯧꯔꯛꯏꯕ ꯃꯄꯤ ꯑꯗꯣ ꯇꯩꯊꯣꯛꯏ꯫ ꯁꯣꯝꯗ ꯏꯁꯩ ꯉꯪ ꯉꯪꯗꯨꯅ ꯂꯩꯁꯅꯥ ꯊꯔꯣ ꯍꯣꯏꯗ ꯂꯥꯛꯏ꯫ ꯏꯅꯝꯃ! ꯏꯅꯝꯃ ꯊꯔꯣ! ꯍꯩꯃꯥ! ꯂꯩꯁꯅꯥ! ꯂꯥꯎ ꯂꯥꯎ! ꯑꯩꯈꯣꯏ ꯑꯅꯤ ꯈꯨꯂꯣꯛꯄꯤ ꯁꯥꯟꯅꯁꯤ꯫ ꯏꯇꯣꯝꯇ ꯑꯩꯁꯨ ꯇꯧꯐꯝ ꯈꯪꯗ ꯂꯩꯔꯝꯕꯅꯤ, ꯑꯩꯈꯣꯏ ꯑꯅꯤ ꯁꯨꯔꯦ꯫ ꯌꯥꯏꯅ ꯏꯅꯝꯃ, ꯁꯥꯟꯅꯁꯤ꯫ ꯑꯗꯣ ꯏꯅꯝꯃ, ꯃꯊꯥ ꯁꯥꯕ ꯑꯃ ꯂꯩꯔꯦꯅꯦ꯫ ꯀꯩꯅꯣ, ꯀꯩꯗꯧꯔꯒꯦꯅꯦ?" "ꯏꯃꯥꯅ ꯉꯥꯡꯕꯗ ꯉꯥꯡꯕꯗ ꯂꯣꯏꯔꯦ꯫" "ꯀꯩꯒꯤꯅꯣ ꯉꯥꯡꯂꯤꯗꯤ?" "ꯑꯣ, ꯀꯩꯒꯤ ꯑꯣꯏꯅꯤ? ꯏꯅꯝꯃꯅ ꯁꯦꯝꯕꯤꯕ ꯃꯣꯏ ꯈꯝꯕꯒꯤ ꯋꯥꯅꯤꯗꯅ꯫" "ꯑꯣ, ꯉꯥꯏꯈꯣꯅꯦꯍꯦ, ꯈꯝꯕꯗꯣ ꯌꯥꯝꯅ ꯐꯠꯇꯕꯁꯨ ꯅꯠꯇꯦ꯫ ꯃꯥꯅ ꯅꯪꯁꯦ ꯌꯥꯝꯅ ꯑꯣꯠꯂꯕ꯭ꯔꯣ? ꯅꯪꯅ ꯍꯜꯂꯛꯑꯒ ꯂꯩꯔꯤꯕ ꯑꯁꯤꯕꯣ? ꯑꯗꯨꯒ ꯑꯉꯥꯡꯗꯨꯅ ꯀꯝꯗꯧꯔꯝꯅꯤ? ꯅꯪꯕꯨ ꯀꯔꯤꯃꯠꯇ ꯍꯦꯛ ꯈꯟꯗ꯭ꯔꯣ? ꯑꯩꯈꯣꯏꯗꯤꯅꯦ ꯏꯆꯥꯁꯦ ꯅꯣꯡꯃꯇ ꯎꯍꯧꯗꯕꯗꯅꯦ ꯂꯩꯕ ꯌꯥꯗꯦ꯫ ꯅꯪꯗꯤ ꯀꯨꯏꯃꯟꯈ꯭ꯔꯦ꯫" "ꯏꯅꯝꯃ ꯊꯔꯣ, ꯐꯩ, ꯐꯠꯇꯦ ꯍꯥꯏꯕ ꯅꯠꯇꯦ꯫ ꯃꯥꯒꯤꯅꯦ ꯑꯃ ꯂꯩꯌꯦ, ꯃꯃꯥꯅ ꯍꯥꯏꯔꯤꯈꯩ ꯌꯥꯕ ꯑꯃ꯫ ꯂꯩꯃꯤꯟꯅꯕꯗ ꯈꯔ ꯅꯨꯡꯉꯥꯏꯇꯦ꯫ ꯑꯩꯅ ꯉꯥꯡꯕ ꯂꯧꯗꯦ, ꯃꯣꯏ ꯃꯃꯥꯅ ꯉꯥꯡꯕ ꯈꯛ ꯂꯧꯕ꯫ ꯑꯗꯨꯅ ꯑꯩꯁꯨ ꯀꯌꯥ ꯏꯆꯥꯟ ꯆꯥꯟꯅꯗ꯭ꯔꯦ꯫ ꯈꯪꯗ꯭ꯔꯦꯗ ꯑꯩꯁꯨ꯫" "ꯀꯩꯅꯣꯅꯦ, ꯏꯅꯦꯒ ꯈꯝꯕꯒꯗꯣ? ꯏꯅꯦꯗꯣ ꯌꯥꯝ ꯐꯕꯅꯤꯗ꯫" "ꯂꯩꯁꯅꯥ, ꯅꯪꯅ ꯍꯥꯏꯔꯤꯕ ꯑꯁꯤꯕꯨ ꯑꯩꯕꯨ?" "ꯏꯅꯝꯃ, ꯅꯪꯅꯗꯤ ꯈꯪꯂꯔꯣꯏ꯫ ꯆꯍꯤꯔꯣꯝꯗ ꯂꯩꯃꯤꯟꯅꯔꯛꯑꯕ ꯑꯩꯅꯅꯦ ꯂꯣꯏꯅ ꯈꯪꯉꯤ꯫ ꯏꯅꯝꯃꯈꯣꯏꯗꯤ ꯉꯥꯏꯍꯥꯛꯈꯛ ꯄꯨꯟꯕ, ꯊꯦꯡꯅꯕ, ꯋꯥꯔꯤ ꯋꯥꯇꯥꯏ ꯁꯥꯟꯅꯕ ꯑꯗꯨꯗ ꯏꯐ ꯐꯅ ꯍꯦꯛ ꯈꯟꯕ꯫ ꯑꯗꯨꯕꯨꯗꯤ ꯂꯩꯃꯤꯟꯅꯕ ꯍꯥꯏꯕ ꯑꯁꯦ ꯑꯗꯨꯝ ꯈꯠꯅ ꯆꯩꯅꯕ ꯌꯥꯎꯕ ꯇꯥꯕꯅꯤ꯫ ꯅꯪꯁꯨ ꯈꯔ ꯐꯗꯣꯛꯑꯣ ꯀꯩꯗꯧꯔꯒꯦ?" "ꯏꯅꯝꯃ, ꯋꯥꯔꯤꯁꯦ ꯅꯨꯡꯉꯥꯏꯔꯣꯏꯗꯧꯔꯤ꯫ ꯑꯩꯕꯨ ꯆꯠꯍꯧꯕꯅ ꯐꯔꯗ꯭ꯔꯥ? ꯃꯣꯏꯒꯤ ꯃꯤꯆꯪ ꯑꯃ ꯏꯆꯪ ꯆꯪꯉꯤ, ꯅꯨꯡꯉꯥꯏꯇꯦꯗ꯫" "ꯍꯩ ꯑꯉꯥꯎꯕꯤ, ꯅꯪꯅ ꯐꯠꯇꯅ ꯈꯜꯂꯤ ꯏꯅꯝꯃꯅ ꯍꯥꯏꯔꯤꯕ ꯑꯁꯤꯗ꯫ ꯌꯦꯡꯉꯣꯏ, ꯑꯩꯅ ꯍꯥꯏꯕꯗꯤ ꯏꯅꯦꯗꯣ ꯀꯩꯁꯨ ꯀꯨꯏꯅ ꯍꯤꯡꯒꯗꯧꯁꯨ ꯅꯠꯇꯦ꯫ ꯑꯍꯟ ꯌꯥꯝꯅ ꯑꯣꯏꯔꯕꯅꯤ꯫ ꯃꯌꯥꯝ ꯃꯥꯡꯗ ꯈꯔ ꯑꯗꯨꯛ ꯐꯖꯅꯧ ꯍꯥꯏꯕꯅꯤ꯫ ꯈꯝꯕꯒꯤ ꯋꯥꯕꯨ ꯀꯩꯅꯣ? ꯅꯪꯒꯤ ꯈꯨꯗꯣꯝꯕꯤ ꯃꯇꯣꯟꯗ ꯇꯣꯡꯂꯗꯧꯅꯤ꯫ ꯏꯅꯝꯃ ꯍꯥꯏꯕꯤꯒꯦ, ꯃꯨꯟꯅ ꯇꯥꯎ꯫ ꯄꯪꯒꯅꯨ꯫ ꯈꯝꯕꯒꯤ ꯃꯃꯥꯡꯗ ꯌꯥꯝ ꯂꯨꯅ ꯇꯧꯁꯤꯅꯧ, ꯈꯪꯉꯕ?" "ꯏꯅꯝꯃ, ꯌꯥꯔꯣꯏꯌꯦ꯫ ꯅꯣꯏ ꯈꯝꯕꯗꯣ ꯃꯤ ꯐꯠꯇꯕꯅꯦ꯫ ꯑꯩ ꯏꯄꯥꯝ ꯑꯁꯤꯗ ꯅꯨꯡꯉꯥꯏꯅ ꯂꯩꯖꯔꯒꯦ꯫ ꯃꯣꯏ ꯑꯥꯗꯒ ꯂꯩꯖꯅꯤꯡꯗꯦ꯫ ꯍꯣꯏ, ꯏꯆꯥꯒꯤ ꯈꯜꯂꯨꯔꯒꯕꯨꯗꯤ ꯅꯨꯡꯉꯥꯏꯇꯦ꯫ ꯑꯗꯨ ꯑꯣꯏꯔꯕꯁꯨ ꯋꯥꯏ ꯁꯪꯅ ꯅꯨꯡꯉꯥꯏꯅ ꯏꯄꯥꯝ ꯑꯁꯤꯗ ꯏꯅꯤꯡ ꯇꯝꯅ ꯂꯩꯖꯒꯦ꯫" "ꯍꯣꯏꯗꯍꯦ, ꯂꯩꯊꯣꯛꯑꯣ ꯏꯆꯟꯁꯤꯗꯤ꯫ ꯀꯩꯗꯧꯖꯅꯤꯒꯦ? ꯑꯗꯣ ꯁꯦ, ꯏꯅꯝꯃꯒꯤ ꯀꯣꯛꯁꯦ ꯍꯥꯀꯠꯆꯕꯅ ꯂꯣꯏꯔꯦ꯫ ꯑꯃꯨꯛꯇ ꯍꯤꯞꯄꯤꯒꯦ ꯂꯩꯕ꯭ꯔꯥ ꯌꯦꯡꯉꯨ꯫ ꯅꯪꯒꯤꯁꯨ ꯑꯃꯨꯛ ꯌꯦꯡꯕꯤꯒꯦ ꯂꯣꯏꯔꯒ꯫" "ꯍꯣꯏꯅꯦ, ꯌꯥꯏꯌꯦ ꯏꯅꯝꯃ꯫ ꯑꯗꯣ ꯏꯅꯝꯃ, ꯀ꯭ꯋꯥ ꯑꯃꯠꯇꯗꯤ ꯆꯥꯅꯤꯡꯈ꯭ꯔꯦꯗ꯫" "ꯍꯣꯏꯅꯦ, ꯏꯀꯥꯎꯕꯨ ꯀꯥꯎꯊꯣꯛꯏ꯫ ꯀꯣꯡꯀ꯭ꯋꯥ ꯂꯩꯕꯅꯤ ꯆꯥꯁꯤ꯫ ꯑꯗꯨ ꯍꯥꯟꯅ ꯑꯃꯠꯇ ꯆꯥꯈꯤꯒꯦ ꯑꯩꯁꯨ꯫ ꯁꯦ, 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 ꯁꯤꯗ ꯂꯩꯔꯦ, ꯆꯥꯁꯤꯜꯂꯨ꯫" "ꯏꯅꯝꯃ, ꯏꯁꯥꯁꯦ ꯀ꯭ꯋꯥ ꯑꯁꯤꯃ ꯆꯥꯍꯧꯗ꯭ꯔꯕꯗꯤ ꯊꯕꯛ ꯑꯃꯠꯇ ꯍꯦꯛ ꯍꯩꯅꯤꯡꯅ ꯇꯧꯅꯤꯡꯗꯦ꯫" "ꯑꯗꯨꯕꯨꯗꯤ ꯅꯪꯗ ꯅꯠꯇꯦ, ꯑꯩꯁꯨꯅꯤ꯫ ꯑꯩꯈꯣꯏ ꯑꯅꯤꯗꯁꯨ ꯅꯠꯇꯦꯀꯣ, ꯃꯤ ꯂꯣꯏꯅꯃꯛꯀꯤꯅꯤ꯫ ꯑꯁꯨꯝꯅ ꯂꯩꯔꯤꯉꯩ ꯌꯥꯏ ꯂꯥꯛꯇꯨꯅ ꯃꯆꯦꯕꯨ ꯀꯧꯔꯔꯦ꯫ "ꯏꯆꯦ, ꯏꯕꯥꯏ ꯂꯥꯛꯍꯧꯕꯅꯦ, ꯌꯨꯝꯗ ꯂꯥꯛꯑꯣꯌꯦ꯫" "ꯑꯁ, ꯌꯥꯏ, ꯑꯩ ꯂꯩꯍꯧꯗꯦ ꯍꯥꯏꯔꯨꯆꯣ꯫" "ꯀꯩꯅꯣ? ꯁꯤꯗ ꯂꯩ ꯍꯥꯏꯕ ꯈꯪꯗꯨꯅ ꯂꯥꯛꯏꯅꯦ꯫ ꯏꯆꯦ, ꯀꯥꯟꯅꯔꯣꯏ, ꯆꯠꯁꯦ ꯑꯩꯒ ꯄꯨꯟꯅ꯫ ꯅꯠꯇ꯭ꯔꯕꯗꯤ ꯏꯕꯥꯏ ꯑꯣꯏꯅ ꯂꯥꯛꯍꯜꯂꯒꯦ꯫" "ꯍꯩ, ꯃꯆꯦ ꯅꯨꯡꯁꯤ ꯈꯪꯗꯕ ꯑꯉꯥꯡ꯫ ꯌꯥꯔꯦ, ꯆꯠꯂꯝꯃꯣ, ꯑꯩ ꯂꯥꯛꯀꯦ꯫" "ꯄꯨꯟꯅ ꯆꯠꯈ꯭ꯔꯁꯦ, ꯃꯅꯥꯎ ꯅꯨꯡꯁꯤꯕ ꯃꯆꯦ꯫" "ꯌꯥꯏ, ꯅꯪꯁꯨ ꯅꯆꯦꯒ ꯆꯞ ꯍꯦꯛ ꯃꯥꯟꯅꯩ꯫ ꯂꯩꯁꯅꯥ, ꯆꯠꯂꯣ, ꯈꯝꯕ ꯂꯥꯛꯑꯦ ꯍꯥꯏꯗꯣ꯫ ꯆꯠꯂꯣ, ꯆꯠꯂꯣ꯫ ꯄꯪꯒꯅꯨꯀꯣ꯫ ꯌꯥꯏ, ꯅꯪ ꯆꯠꯂꯝꯃꯣ꯫ ꯅꯕꯥꯏꯗ ꯅꯆꯦ ꯂꯥꯛꯍꯧꯔꯦ ꯍꯥꯏꯌꯨ꯫ ꯅꯆꯦ ꯂꯥꯛꯍꯜꯂꯛꯑꯒꯦ꯫" "ꯍꯣꯏ, ꯏꯇꯩꯃ꯫" "ꯏꯅꯝꯃ, ꯑꯩꯅꯦ ꯑꯣꯟꯊꯣꯛꯅ ꯇꯟꯖꯈ꯭ꯔꯦꯗ꯫ ꯃꯥ ꯂꯥꯛꯑꯦ ꯍꯥꯏꯁꯦ꯫" "ꯇꯟꯕꯅ ꯀꯥꯟꯅꯔꯣꯏ꯫ ꯆꯠꯂꯣ ꯑꯝꯇ꯫ ꯀꯩꯅꯣ ꯑꯃ ꯍꯥꯏꯅꯤꯡꯕ ꯂꯩꯔꯝꯅꯤ꯫ ꯅꯪꯁꯨ ꯅꯪꯒꯤ ꯍꯥꯏꯅꯤꯡꯕ ꯑꯗꯣ ꯍꯥꯏꯍꯧꯔꯨꯔꯣ꯫" "ꯍꯣꯏꯅꯦ, ꯃꯣꯏꯒꯤ ꯃꯃꯥꯗꯣ ꯌꯥꯎꯔꯛꯇ꯭ꯔꯤꯉꯩ ꯑꯁꯤꯗꯅꯦ ꯑꯃꯨꯛꯇ ꯆꯠꯂꯒ ꯍꯥꯏꯍꯧꯔꯨꯒꯦ꯫ ꯌꯥꯔꯦ ꯆꯠꯂꯦ, ꯌꯥꯗ꯭ꯔꯦ ꯂꯩꯍꯧꯔꯦ꯫" ꯑꯁꯨꯝꯅ ꯂꯩꯁꯅꯥ ꯃꯣꯟꯗꯥ ꯑꯃꯗ ꯊꯔꯣꯍꯣꯏꯗꯒꯤ ꯊꯣꯛꯂꯛꯏ꯫ ꯃꯈꯣꯏ ꯊꯣꯡꯒꯥꯟꯗ ꯂꯦꯞꯄꯤꯕ ꯅꯨꯄꯥ ꯑꯗꯨꯗ ꯍꯥꯏꯐꯦꯠ ꯌꯦꯡꯂꯒ, "ꯌꯨꯝꯗ ꯑꯗꯨꯝ ꯂꯩꯔꯝꯃꯣ ꯌꯥꯗ꯭ꯔꯣ? ꯀꯩꯒꯤꯅꯣ ꯊꯣꯡꯒꯥꯜ ꯑꯁꯤꯗ ꯑꯃꯨꯛ ꯂꯦꯞꯇꯅ ꯂꯩꯕꯤꯔꯝꯃꯤꯕ ꯑꯁꯤꯕꯣ? ꯅꯈꯣꯏ ꯏꯃꯥꯅ ꯌꯨꯝꯗ ꯆꯪꯉꯨꯅꯨ ꯀꯥꯏꯅꯒ ꯍꯥꯏꯔꯛꯄ꯭ꯔꯣ? ꯀꯩꯗꯧꯕ ꯂꯥꯛꯏꯅꯣ?" ꯂꯩꯁꯅꯥꯅ ꯆꯕꯦꯡ ꯆꯕꯦꯡ ꯉꯥꯡꯂꯛꯄ ꯑꯗꯨꯗ ꯇꯨꯡ ꯑꯣꯟꯊꯣꯔꯛꯇꯨꯅ, "ꯏꯆꯦ, ꯀꯩꯅꯣ ꯑꯩꯕꯨꯔꯣ?" "ꯍꯩꯃꯥ, ꯕꯣꯏꯆꯥ, ꯑꯁ, ꯅꯪ ꯑꯣꯏꯔꯦ꯫ ꯑꯩꯗꯤ ꯅꯈꯣꯏ ꯏꯕꯥꯏ ꯈꯝꯕ ꯂꯥꯛꯑꯦ ꯍꯥꯏꯕ ꯑꯗꯨꯗ ꯃꯥ ꯑꯣꯏꯔꯕꯣꯏ ꯅꯤꯡꯂꯨꯔꯦ꯫ ꯌꯥꯔꯦ, ꯌꯥꯔꯦ, ꯑꯩ ꯆꯪꯂꯒꯦ꯫" "ꯏꯆꯦꯁꯦ ꯍꯧꯖꯤꯛ ꯐꯥꯎꯕ ꯍꯜꯂꯝꯗ꯭ꯔꯤ꯫ ꯃꯥꯒꯤ ꯂꯩꯁꯥꯔꯤꯅꯤ ꯃꯑꯣꯡ ꯃꯇꯧ ꯑꯗꯣ꯫ ꯍꯧꯖꯤꯛ ꯃꯧ ꯑꯣꯏꯔꯕꯁꯤ ꯐꯥꯎꯕꯗ ꯍꯦꯛ ꯇꯧꯕ꯫" "ꯌꯥꯏ, ꯅꯆꯦꯗꯣ ꯂꯥꯛꯇꯦ꯫ ꯑꯃꯨꯛꯇꯒ ꯀꯧꯔꯨꯒꯦꯔꯥ ꯍꯟꯗꯛꯃꯨꯛꯀ?" "ꯏꯕꯥꯏ, ꯂꯥꯛꯑꯒꯦ ꯍꯥꯏꯍꯧꯕꯅꯦ, ꯁꯣꯏꯗꯅ ꯂꯥꯛꯑꯅꯤ, ꯉꯥꯏꯍꯥꯛ ꯉꯥꯏꯕꯤꯔꯣ꯫" ꯃꯦꯝꯆꯥꯅ, "ꯈꯪꯗ꯭ꯔꯦ ꯏꯕꯨꯡꯉꯣ ꯈꯝꯕ, ꯅꯣꯏꯕꯨ ꯒ꯭ꯌꯥꯟ ꯈꯔ ꯈꯔ ꯇꯥꯅꯧꯅꯦ꯫ ꯑꯍꯟ ꯑꯣꯏꯁꯤꯜꯂꯛꯑꯕ ꯅꯃꯥ ꯑꯩꯈꯣꯏ ꯂꯩꯐꯝ ꯆꯥꯐꯝ ꯈꯪꯗ꯭ꯔꯦꯅꯦ꯫ ꯏꯆꯥ ꯐꯩ ꯍꯥꯏꯔꯣꯏ, ꯏꯆꯥ ꯐꯠꯇꯦ ꯈꯝꯕ꯫ ꯏꯅꯝꯕꯦꯝꯃꯒꯤ ꯃꯃꯥꯡꯗ ꯑꯩꯅꯦ ꯑꯣꯟꯊꯣꯛꯅ ꯏꯀꯥꯏꯖꯩ꯫ ꯏꯆꯥꯁꯦ ꯑꯣꯟꯊꯣꯛꯅ ꯒ꯭ꯌꯥꯟ ꯇꯥꯈꯤꯗ꯭ꯔꯦ꯫ ꯃꯥꯅ ꯇꯧꯔꯤꯕꯁꯦ ꯀꯔꯤꯅꯣ ꯈꯪꯗ꯭ꯔꯦ꯫ ꯉꯥꯡꯅ ꯁꯛꯅꯕ ꯑꯃ ꯏꯌꯥ ꯌꯥꯗꯦ꯫" "ꯀꯩꯅꯣ ꯏꯃꯥꯅ ꯃꯤꯉꯣꯟꯗ ꯍꯥꯏꯔꯤꯕ ꯃꯌꯥꯝ ꯑꯗꯨꯕꯣ?" ꯍꯦꯛꯇ ꯂꯋꯥꯏ ꯂꯨꯇꯣꯟꯗꯒꯤ ꯂꯥꯛꯊꯔꯛꯄꯅꯤ꯫ ꯂꯩꯔꯝꯃꯤꯕ ꯃꯈꯣꯏ ꯑꯍꯨꯝ ꯑꯗꯨꯁꯨ ꯈꯪꯄ꯭ꯔꯦꯛ ꯈꯪꯉꯤ꯫ ꯂꯩꯁꯅꯥ ꯊꯑꯣꯏꯗꯅ ꯈꯝꯕꯗ ꯑꯣꯟꯁꯤꯜꯂꯒ ꯍꯥꯏꯔꯛꯏ, "ꯀꯩꯗꯧꯕ ꯂꯥꯛꯏꯅꯣ? ꯅꯠꯇꯦ, ꯀꯩꯗꯧꯕ ꯂꯥꯛꯏꯅꯣ ꯍꯥꯏꯕ? ꯅꯣꯏ ꯅꯃꯥ ꯍꯤꯡꯆꯥꯕꯤ ꯑꯗꯨꯅ ꯀꯧꯔꯨꯆꯣꯅ ꯂꯥꯛꯏꯔꯣ? ꯅꯠꯇ꯭ꯔꯒ ꯅꯆꯥꯒꯤ ꯈꯜꯂꯒ ꯑꯩꯕꯨ ꯀꯧꯕ ꯂꯥꯛꯄ꯭ꯔꯥ? ꯅꯠꯇ꯭ꯔꯒ ꯅꯪꯅ ꯑꯩꯕꯨ ꯅꯨꯡꯁꯤꯔꯛꯄꯒꯤ ꯀꯧꯕ ꯂꯥꯛꯏꯔꯣ? ꯑꯃꯠꯇ ꯃꯥꯟꯗꯦ꯫ ꯍꯥꯏꯌꯣ ꯁꯠ ꯁꯠ, ꯀꯩꯗꯧꯕ ꯂꯥꯛꯏꯅꯣ?" "ꯂꯩꯁꯅꯥ, ꯅꯪꯅ ꯍꯥꯏꯔꯤꯕꯗꯣ ꯑꯃꯠꯇ ꯅꯠꯇꯦ꯫ ꯀꯥꯟꯅꯗꯦ, ꯌꯨꯝꯗ ꯆꯠꯁꯤ꯫ ꯏꯃꯥꯗꯣ ꯃꯁꯥ ꯁꯣꯟꯖꯤꯜꯂꯦ꯫ ꯑꯗꯨꯒ ꯑꯉꯥꯡꯁꯨ ꯏꯃꯥ, ꯏꯃꯥ ꯍꯥꯏꯗꯨꯅ ꯅꯪꯕꯨꯗ ꯁꯣꯜꯂꯒ ꯂꯩꯔꯦ꯫ ꯑꯩꯅꯁꯨ ꯍꯥꯏꯔꯤ, ꯌꯨꯝꯗ ꯆꯠꯁꯤ꯫ ꯅꯪ ꯋꯥꯈꯜ ꯃꯨꯟꯅ ꯈꯜꯂꯨ꯫ ꯍꯧꯖꯤꯛ ꯉꯥꯏꯍꯥꯛꯀꯤ ꯋꯥꯈꯟꯗ ꯈꯟꯒꯅꯨ꯫ ꯍꯌꯦꯡ ꯇꯨꯡꯒꯤꯁꯨ ꯈꯔ ꯈꯜꯂꯨ ꯂꯩꯁꯅꯥ꯫ ꯌꯨꯝꯗ ꯆꯠꯁꯦ꯫ ꯍꯧꯖꯤꯛ ꯑꯉꯥꯡ ꯃꯆꯥ ꯃꯁꯨ ꯑꯃꯠꯇ ꯅꯠꯇꯦ꯫ ꯑꯉꯥꯡ ꯑꯗꯨꯅ ꯃꯃꯥ ꯑꯩꯕꯨ ꯎꯅꯤꯡꯉꯦ ꯍꯥꯏꯔꯕꯗꯤ ꯄꯨꯕꯤꯔꯛꯄ ꯌꯥꯗ꯭ꯔꯣ? ꯅꯣꯏꯅ ꯉꯝꯅꯦꯅ ꯂꯧꯍꯧꯔꯕ ꯑꯉꯥꯡꯗꯣ ꯀꯩꯒꯤ ꯑꯃꯨꯛ ꯃꯃꯥ ꯑꯩꯕꯨ ꯅꯤꯡꯁꯤꯡꯍꯜꯂꯒ ꯀꯞꯍꯜꯂꯤꯕꯅꯣ? ꯑꯩꯗꯤ ꯉꯝꯃꯣꯏ꯫ ꯁꯨꯛꯂꯥꯛ ꯍꯦꯛ ꯂꯥꯛꯑꯣꯏ꯫ ꯅꯣꯏ ꯅꯃꯥꯒꯤ ꯃꯁꯛꯇꯣ ꯑꯩ ꯌꯦꯡꯅꯤꯡꯗꯦ꯫ ꯑꯗꯨꯒ ꯅꯪꯁꯨ ꯅꯃꯥꯅ ꯍꯥꯏꯔꯤꯈꯩ ꯁꯨꯔꯨ ꯁꯨꯔꯨ ꯏꯟꯈꯩ ꯆꯠꯄꯗ ꯑꯩꯒ ꯃꯣꯠ ꯀꯌꯥ ꯆꯥꯟꯅꯗꯦ꯫ ꯌꯨꯝꯁꯤꯗ ꯅꯨꯡꯉꯥꯏꯅ ꯂꯩꯖꯍꯧꯔꯒꯦ꯫ ꯂꯥꯛꯄ ꯁꯨꯛꯉꯝ ꯍꯦꯛ ꯉꯝꯃꯔꯣꯏ ꯑꯩ꯫ ꯂꯩꯁꯅꯥ, ꯅꯪꯕꯨ ꯒ꯭ꯌꯥꯟ ꯈꯖꯤꯛ ꯇꯥꯎꯅꯦ꯫ ꯑꯗꯨꯝꯅ ꯅꯁꯥꯅ ꯅꯇꯣꯝꯇ ꯋꯥꯈꯜ ꯐꯠꯇꯕ ꯄꯪꯈꯟꯗ ꯈꯟꯖꯤꯜꯂꯤꯕ ꯑꯗꯨꯕꯨ ꯀꯔꯤꯒꯤꯅꯣ ꯅꯪꯕꯨ? ꯅꯪꯕꯨ ꯀꯃꯥꯏꯅ ꯍꯥꯏꯅꯗꯣꯏꯅꯣ? ꯑꯩ ꯈꯪꯗ꯭ꯔꯦ꯫ ꯌꯨꯝꯗ ꯆꯠꯁꯤ ꯀꯥꯟꯅꯔꯣꯏ ꯂꯩꯁꯅꯥ꯫ ꯅꯪ ꯃꯧꯅꯤ, ꯂꯩꯁꯥꯕꯤ ꯅꯠꯇꯦ꯫ ꯏꯃꯥꯕꯨ ꯅꯨꯡꯁꯤꯗ꯭ꯔꯕꯁꯨ, ꯑꯩꯕꯨ ꯅꯨꯡꯁꯤꯗ꯭ꯔꯕꯁꯨ, ꯀꯩꯝꯇ ꯈꯟꯗ꯭ꯔꯕꯁꯨ, ꯅꯪ ꯄꯤꯛꯂꯤꯕ ꯅꯆꯥꯅꯨꯄꯥ ꯑꯁꯤꯒꯤ ꯈꯔ ꯈꯜꯂꯨ꯫ ꯆꯠꯁꯦ꯫ ꯑꯩꯗꯤ ꯁꯨꯛꯉꯝ ꯍꯦꯛ ꯉꯝꯃꯔꯣꯏ ꯍꯥꯏꯕꯅꯦ꯫ ꯀꯩꯅꯣꯅꯦ, ꯃꯁꯤ ꯅꯨꯄꯥ ꯑꯁꯤꯕꯣ? ꯆꯠꯈ꯭ꯔꯣ ꯌꯥꯔꯦ꯫ ꯑꯁꯤ ꯍꯥꯏꯔꯝꯃꯒ ꯂꯩꯁꯅꯥ ꯏꯃꯨꯡꯗ ꯆꯪꯈꯤꯒꯦ ꯇꯧꯔꯛꯏ꯫ ꯃꯦꯝꯆꯥꯅ, "ꯉꯥꯏꯈꯣ ꯅꯪ, ꯈꯝꯕꯅ ꯑꯁꯨꯛ ꯐꯖꯅ ꯍꯥꯏꯔꯤꯕ ꯑꯁꯤꯗ ꯆꯠꯍꯧꯔꯣ ꯅꯪ꯫" "ꯌꯥꯔꯦ, ꯌꯥꯔꯦ, ꯐꯔꯦ꯫ ꯅꯪꯅ ꯉꯁꯤ ꯆꯠꯂꯁꯤ ꯌꯥꯗ꯭ꯔꯕꯅꯤꯅ ꯑꯩ ꯑꯃꯨꯛ ꯍꯟꯅ ꯅꯪꯕꯨꯗꯤ ꯀꯧꯕ ꯂꯥꯛꯑꯔꯣꯏ꯫ ꯑꯗꯨꯒ ꯂꯩꯁꯅꯥ, ꯅꯪ ꯂꯩꯌꯨ, ꯌꯨꯝ ꯑꯁꯤꯗ ꯑꯗꯨꯝ ꯂꯩꯌꯨ꯫ ꯏꯃꯥ, ꯑꯩ ꯑꯃꯨꯛ ꯆꯠꯂꯒꯦ꯫" ꯃꯥꯅ ꯒ꯭ꯌꯥꯟ ꯇꯥꯔꯛꯄꯒ, ꯃꯆꯥ ꯅꯨꯡꯁꯤꯕ ꯈꯪꯂꯛꯄꯒ, ꯃꯁꯥꯅ ꯈꯪꯅ ꯃꯈꯣꯡꯅ ꯊꯧꯅ ꯂꯥꯛꯆꯁꯅꯨ꯫ ꯑꯩꯗꯤ ꯉꯁꯤ ꯀꯧꯕ ꯂꯥꯛꯏꯕ ꯑꯁꯤꯅ ꯑꯔꯣꯏꯕꯅꯤ꯫ ꯑꯉꯥꯡ ꯃꯆꯥ ꯃꯁꯨ ꯅꯠꯇꯦ, ꯒ꯭ꯌꯥꯟ ꯇꯥꯕ ꯌꯥꯔꯦ꯫ ꯇꯥꯔꯔꯣꯏ ꯍꯥꯏꯅ ꯇꯥꯗ꯭ꯔꯕꯅꯤꯅ ꯐꯔꯦ, ꯐꯔꯦ꯫ ꯑꯁꯤ ꯍꯥꯏꯔꯝꯃꯒ ꯈꯝꯕ ꯆꯠꯈꯤ꯫ ꯂꯩꯁꯅꯥ ꯅꯣꯛꯐꯦꯠ ꯇꯧꯔꯒ, "ꯅꯨꯡꯉꯥꯏꯖꯩ, ꯆꯠꯈꯣ꯫ ꯅꯨꯡꯉꯥꯏꯅ ꯂꯩꯊꯣꯛꯀꯦ ꯌꯨꯝꯗ꯫ ꯃꯁꯤ, ꯀꯩꯅꯣꯅꯦꯍꯦ? ꯐꯔꯦ, ꯃꯤꯒꯤ ꯃꯃꯥꯡꯗ ꯑꯩ ꯆꯣꯞꯄꯦ꯫ ꯃꯆꯥ ꯋꯥꯔꯛꯄ ꯉꯝꯗꯕꯤ ꯃꯃꯥ ꯇꯥꯔꯦ꯫ ꯑꯁꯨꯛ ꯌꯥꯝꯅ ꯒ꯭ꯌꯥꯟ ꯃꯦꯟ ꯇꯥꯗꯕ ꯃꯆꯥꯁꯤꯡ ꯑꯁꯤꯕꯨ ꯀꯔꯤꯅꯣ? ꯑꯁꯨꯛ ꯐꯖꯅ ꯍꯥꯏꯔꯕ ꯑꯁꯤꯗ ꯅꯪꯅ ꯆꯠꯇ꯭ꯔꯕꯅꯤꯅꯦꯀꯣ꯫ ꯐꯩ, ꯐꯩ꯫ ꯑꯩꯁꯨ ꯀꯔꯤꯃꯠꯇ ꯍꯥꯏꯔꯣꯏ꯫ ꯅꯪ ꯅꯨꯡꯉꯥꯏꯅꯦꯕ ꯅꯪ꯫ ꯍꯌꯦꯡ ꯇꯨꯡꯗ ꯀꯞꯂꯛꯄ ꯌꯥꯔꯣꯏ, ꯈꯪꯉꯕ? ꯍꯩ ꯌꯥꯏ, ꯂꯥꯛꯑꯣ ꯏꯃꯨꯡꯗ ꯆꯪꯁꯤ꯫ ꯁꯛꯇꯥ ꯅꯨꯡꯁꯤꯗꯕꯤꯁꯦ ꯏꯃꯥ ꯌꯦꯡꯅꯤꯡꯗꯦ, ꯃꯁꯛ ꯑꯁꯦ꯫ ꯅꯨꯡꯉꯥꯏꯅꯤ ꯃꯥ꯫ ꯀꯌꯥꯝ ꯀꯨꯏꯅꯅꯦ ꯅꯨꯡꯉꯥꯏꯅ ꯂꯩꯒꯦ ꯌꯦꯡꯒꯦ꯫ ꯏꯆꯥꯅꯦ, ꯀꯩꯗꯧꯕꯒꯤ ꯅꯨꯡꯁꯤꯔꯣꯏ? ꯃꯥꯗꯤ ꯃꯆꯥ ꯅꯨꯡꯁꯤꯕ ꯃꯁꯛ ꯈꯪꯗꯦꯅꯦ꯫ ꯑꯁꯨꯝꯅ ꯅꯨꯃꯤꯠ ꯑꯁꯤ ꯍꯧꯈꯤ꯫ ꯂꯩꯁꯅꯥ ꯂꯩꯁꯥꯕꯤ ꯁꯥꯔꯒ ꯀꯦꯗꯨꯅ ꯊꯣꯛꯂꯛꯏ꯫ ꯕꯣꯏꯆꯥꯒ ꯑꯃꯨꯛ ꯊꯦꯡꯅꯔꯦ꯫ ꯂꯩꯁꯅꯥ ꯍꯔꯥꯎꯅ ꯀꯧꯁꯤꯜꯂꯤ, "ꯕꯣꯏꯆꯥ, ꯂꯥꯎꯅꯦ, ꯋꯥꯔꯤ ꯑꯃꯇ ꯁꯥꯟꯅꯁꯦ꯫" "ꯍꯥ? ꯏꯆꯦ, ꯑꯩꯕꯨꯔꯣ? ꯀꯩ ꯍꯥꯏꯒꯦ ꯏꯆꯦ?" "ꯕꯣꯏꯆꯥ, ꯅꯁꯛꯅ ꯅꯁꯛ ꯐꯖꯔꯤꯕ, ꯔꯥꯁꯤꯅ ꯃꯔꯣꯜ ꯑꯃ ꯂꯩꯔꯤꯕ꯫ ꯉꯥꯏꯈꯣꯅꯦ ꯅꯪꯕꯣ, ꯍꯧꯖꯤꯛ ꯐꯥꯎꯕ ꯅꯨꯄꯤ ꯑꯃꯠꯇ ꯀꯣꯏꯗ꯭ꯔꯤꯕꯣ?" "ꯑꯁ, ꯀꯗꯥꯏꯗꯒꯤ ꯅꯨꯄꯤꯅꯣꯗ ꯏꯆꯦ? ꯀꯣꯏꯗꯦ ꯑꯃꯠꯇ꯫" "ꯏꯁ, ꯀꯩꯒꯤ ꯀꯣꯏꯗ꯭ꯔꯤꯕ? ꯑꯗꯣ ꯕꯣꯏꯆꯥ, ꯏꯆꯦꯁꯨ ꯍꯧꯖꯤꯛꯇ ꯅꯤꯡꯉꯝꯂꯛꯇ꯭ꯔꯦ꯫ ꯅꯪꯒꯨꯝꯕ ꯑꯃꯇꯪ ꯀꯣꯏꯖꯔꯒ ꯂꯨꯍꯣꯡꯂꯝꯂꯕꯁꯨ ꯍꯥꯏꯅ ꯈꯜꯂꯛꯏ꯫" "ꯍꯩꯃꯥ, ꯏꯆꯦ, ꯑꯗꯨꯃꯛ ꯍꯦꯛ ꯈꯟꯕ꯭ꯔꯣ?" "ꯈꯟꯗ꯭ꯔꯗꯤ ꯀꯩꯅꯣ?" "ꯑꯗꯣ ꯏꯆꯦ, ꯍꯧꯖꯤꯛꯁꯨ ꯃꯇꯝ ꯂꯩꯔꯤ ꯀꯩꯅꯣ꯫" "ꯏꯁ, ꯅꯪꯒꯤꯁꯦ ꯑꯩꯕꯨ ꯀꯣꯏꯅꯁꯦ ꯍꯥꯏꯔꯤꯔꯣ?" "ꯑꯗꯨꯃꯛꯅꯤ꯫" "ꯍꯩꯃꯥ, ꯌꯥꯝ ꯍꯔꯥꯎꯋꯦ꯫ ꯂꯥꯛꯑꯣ, ꯁꯨꯝ ꯆꯠꯅ ꯆꯠꯅ ꯋꯥꯔꯤ ꯋꯥꯇꯥꯏ ꯁꯥꯟꯅꯁꯦ꯫" "ꯌꯥꯏꯌꯦ, ꯏꯆꯦ꯫" "ꯑꯁ, ꯅꯨꯡꯉꯥꯏꯔꯣꯏꯗꯧꯔꯤ꯫ ꯏꯆꯦ, ꯏꯆꯦ, ꯀꯩꯅꯣ? ꯃꯤꯡ ꯑꯗꯨꯝ ꯀꯧꯕ ꯌꯥꯗ꯭ꯔꯣ? ꯑꯩꯒꯤ ꯃꯤꯡ ꯂꯩꯁꯅꯥ꯫ ꯂꯩꯁꯅꯥ ꯍꯥꯏꯅ ꯑꯗꯨꯝ ꯀꯧꯅꯦ ꯅꯪꯕꯣ꯫" "ꯂꯩꯁꯅꯥ? ꯍꯣꯏ꯫ ꯑꯗꯣ ꯅꯣꯏ ꯅꯨꯄꯥꯗꯣ ꯇꯁꯦꯡꯅ ꯈꯥꯏꯅꯔꯕ ꯅꯠꯇ꯭ꯔꯣ?" "ꯈꯥꯏꯅꯔꯦ, ꯈꯥꯏꯅꯔꯦ꯫ ꯑꯁꯦꯡꯕꯃꯛ ꯈꯥꯏꯅꯔꯕꯅꯤ꯫" ꯑꯁꯨꯝꯅ ꯃꯈꯣꯏ ꯑꯅꯤ ꯋꯥꯔꯤ ꯁꯥꯟꯅ ꯁꯥꯟꯅꯗꯨꯅ ꯂꯥꯛꯏ꯫ ꯁꯣꯝꯗ ꯑꯉꯥꯡ ꯈꯔꯅ ꯎꯔꯗꯨꯅ ꯃꯈꯣꯏ ꯑꯅꯤꯅ ꯋꯥꯔꯤ ꯁꯥꯟꯅꯔꯤꯕ ꯑꯗꯣ ꯃꯔꯤ ꯃꯔꯤ ꯇꯞꯅ ꯇꯞꯅ ꯄꯥꯎ ꯇꯥꯔꯛꯄꯗꯒꯤ ꯈꯝꯕꯒꯤ ꯅꯥꯀꯣꯡ ꯌꯧꯈ꯭ꯔꯦ꯫ ꯂꯩꯃꯅ, "ꯅꯪꯕꯨ ꯀꯩꯅꯣ? ꯉꯔꯥꯡ ꯏꯕꯦꯝꯃ ꯀꯧꯕ ꯆꯠꯂꯨꯏ ꯍꯥꯏꯕ ꯑꯗꯨꯕꯣ ꯀꯩ ꯀꯩ ꯍꯥꯏꯅꯔꯛꯀꯦ? ꯃꯥꯅ ꯂꯥꯛꯑꯣ ꯍꯥꯏꯕ ꯌꯥꯗ꯭ꯔꯤꯕ ꯑꯗꯨꯅ ꯀꯩꯗꯧꯔꯦ ꯍꯥꯏꯅꯣ? ꯑꯣꯟꯊꯣꯛꯏꯗ꯫ ꯋꯥꯈꯜ ꯊꯦꯜꯂꯤ ꯑꯩꯒꯤ ꯏꯃꯧ ꯑꯁꯦ꯫" "ꯏꯃꯥ, ꯋꯥꯈꯜ ꯈꯟꯊꯕ ꯋꯥꯠꯄꯩꯅꯦ꯫ ꯑꯐꯕ ꯋꯥꯈꯜ ꯈꯟꯕ ꯉꯝꯗꯕ, ꯋꯥꯈꯜ ꯊꯦꯟꯕ ꯃꯥꯗꯤ ꯂꯩꯖꯁꯅꯨ꯫ ꯀꯌꯥꯝ ꯀꯨꯏꯅ ꯃꯥ ꯂꯩꯒꯦ ꯌꯦꯡꯉꯁꯤ꯫ ꯈꯔ ꯒ꯭ꯌꯥꯟ ꯇꯥꯕꯒ ꯂꯥꯛꯆꯅꯤ ꯃꯁꯥꯅ ꯑꯗꯨꯝ꯫ ꯐꯖꯅ ꯍꯥꯏꯔꯦ ꯌꯥꯗꯦ, ꯊꯤꯅ ꯍꯥꯏꯔꯦ ꯌꯥꯗꯦ꯫" "ꯅꯪꯁꯨ ꯁꯥꯎꯔꯤꯅꯤ ꯍꯥꯏꯗꯅ ꯏꯐꯤꯡ ꯐꯤꯡꯒꯠꯀꯅꯨ ꯈꯪꯉꯕ꯭ꯔꯥ? ꯀꯔꯤꯅꯣꯅꯦ?" "ꯄꯥꯕ, ꯑꯩꯈꯣꯏ ꯏꯃꯥ ꯂꯥꯛꯇ꯭ꯔꯤꯁꯦ ꯀꯩꯒꯤꯅꯣ? ꯑꯩ ꯏꯃꯥ ꯎꯅꯤꯡꯉꯦ꯫ ꯏꯃꯥꯒꯤ ꯃꯅꯥꯛꯇ ꯆꯠꯁꯦ꯫ ꯏꯃꯥ ꯂꯥꯛꯀꯅꯤ ꯂꯥꯛꯀꯅꯤ ꯍꯥꯏꯔꯒ ꯏꯃꯥꯗꯤ ꯁꯨꯡꯂꯥꯛ ꯂꯥꯛꯇꯦ꯫ ꯏꯃꯥ ꯎꯅꯤꯡꯉꯦ ꯕꯨꯕꯣꯛ, ꯑꯩꯒꯤ ꯏꯃꯥꯒꯤ ꯃꯅꯥꯛꯇ ꯆꯠꯁꯦ꯫ ꯀꯩꯒꯤꯅꯣ ꯏꯃꯥꯅ ꯁꯤꯗ ꯌꯨꯝꯗ ꯁꯨꯡꯂꯥꯛ ꯂꯥꯛꯇ꯭ꯔꯤꯁꯦ? ꯏꯃꯥꯅ ꯑꯆꯥꯄꯣꯠ ꯃꯌꯥꯝ ꯂꯩꯔꯒ ꯂꯥꯛꯀꯅꯤ ꯍꯥꯏꯔꯁꯨ ꯂꯥꯛꯇꯦ꯫ ꯅꯣꯏ ꯅꯆꯤꯟ ꯊꯤ, ꯑꯩ ꯁꯥꯎꯔꯦ꯫" "ꯃꯁꯨ ꯊꯣꯏꯕ, ꯂꯥꯛꯑꯣ ꯂꯥꯛꯑꯣ, ꯕꯨꯕꯣꯛ ꯄꯝꯕꯤꯒꯦ꯫ ꯋꯥꯔꯤ ꯅꯨꯡꯉꯥꯏ ꯅꯨꯡꯉꯥꯏꯕ ꯂꯤꯕꯤꯒꯦ ꯂꯥꯛꯑꯣ꯫ ꯏꯃꯥꯗꯣ ꯑꯥꯗ ꯅꯪꯒꯤ ꯑꯆꯥꯄꯣꯠ ꯂꯩꯅꯕ, ꯅꯪꯒꯤ ꯐꯖꯕ ꯐꯤꯔꯣꯜ ꯂꯩꯅꯕ ꯁꯦꯜ ꯇꯥꯟꯕ ꯆꯠꯂꯤꯅꯦ꯫ ꯂꯥꯛꯑꯅꯤ, ꯂꯥꯛꯑꯅꯤ, ꯅꯪꯒꯤ ꯏꯃꯥ ꯁꯣꯏꯗꯅ ꯂꯥꯛꯑꯅꯤ꯫" "ꯇꯜꯂꯤ, ꯀꯩꯁꯨ ꯂꯩꯔꯛꯑꯣꯏ꯫ ꯃꯤꯒꯤꯗꯤ ꯃꯣꯏ ꯃꯣꯏꯒꯤ ꯄꯥꯕꯅ ꯂꯣꯏꯅ ꯊꯕꯛ ꯁꯨꯕ ꯆꯠꯂꯤ꯫ ꯑꯩꯈꯣꯏꯒꯤꯗꯤ ꯄꯥꯕ ꯌꯨꯝꯗ ꯂꯩ꯫ ꯏꯃꯥꯅ ꯑꯣꯏꯅ ꯊꯕꯛ ꯁꯨꯍꯜꯂꯤꯁꯤ ꯀꯩꯒꯤꯅꯣ? ꯄꯥꯕ ꯅꯨꯡꯁꯤꯗꯦ꯫ ꯑꯩꯗꯤ ꯏꯃꯥ ꯅꯨꯡꯁꯤ꯫" "ꯕꯨꯕꯣꯛ, ꯅꯪꯒꯤ ꯋꯥꯔꯤꯁꯨ ꯂꯤꯕꯤꯒꯅꯣ, ꯑꯩ ꯇꯥꯅꯤꯡꯗꯦ꯫ ꯏꯃꯥꯒꯤ ꯃꯅꯥꯛꯇ ꯊꯤꯜꯂꯣ꯫ ꯃꯤꯅ ꯍꯥꯏꯔꯤꯕ, ꯑꯩꯈꯣꯏꯒꯤ ꯏꯃꯥꯗꯣ ꯅꯣꯏꯅ ꯇꯥꯟꯊꯣꯛꯈꯤꯅꯤ ꯍꯥꯏ꯫ ꯑꯗꯨꯒꯅꯦ, ꯑꯃꯅꯅꯦ, ꯑꯩꯈꯣꯏ ꯄꯥꯕ ꯃꯇꯣꯝꯇ ꯁꯥꯎꯔꯒ ꯆꯠꯈꯤꯅꯤ ꯍꯥꯏ꯫ ꯑꯃꯁꯨꯅꯦ, ꯑꯩꯈꯣꯏ ꯏꯃꯥꯁꯦ ꯌꯥꯝꯅ ꯐꯠꯇꯕꯤꯅꯤ ꯍꯥꯏ꯫" "ꯕꯨꯕꯣꯛ, ꯑꯩꯈꯣꯏ ꯏꯃꯥ ꯐꯠꯇꯕꯤ ꯅꯠꯇꯦ, ꯑꯩꯈꯣꯏ ꯏꯃꯥ ꯐꯩꯀꯣ꯫" "ꯀꯅꯥꯅ ꯏꯁꯨꯗ ꯑꯗꯨꯝꯅ ꯍꯥꯏꯔꯤꯕꯅꯣꯅꯦ? ꯏꯁꯨꯒꯤ ꯏꯃꯥ ꯐꯩ꯫ ꯁꯦ, ꯁꯦ, ꯕꯨꯕꯣꯛꯅꯦ, ꯍꯌꯦꯡ ꯏꯁꯨꯒꯤ ꯏꯃꯥ ꯂꯧꯔꯨꯒꯦ꯫ ꯂꯥꯛꯑꯣ, ꯂꯥꯛꯑꯣ, ꯋꯥꯔꯤ ꯅꯨꯡꯉꯥꯏꯕ ꯂꯤꯕꯤꯔꯒꯦ꯫" "ꯑꯗꯨꯗꯤ ꯕꯨꯕꯣꯛ, ꯍꯌꯦꯡ ꯑꯩꯈꯣꯏ ꯏꯃꯥ ꯄꯨꯔꯛꯎꯀꯣ꯫ ꯑꯩꯁꯨ ꯂꯥꯛꯀꯦ ꯏꯃꯥ ꯂꯧꯕ ꯆꯠꯄꯗꯣ꯫" "ꯍꯣꯏ, ꯍꯣꯏ, ꯏꯁꯨꯒ ꯄꯨꯟꯅ ꯆꯠꯇꯣꯏꯅꯤ꯫ ꯆꯠꯂꯣ, ꯆꯠꯂꯣ, ꯅꯈꯣꯡ ꯅꯈꯨꯠꯁꯦ ꯄꯥꯕꯗꯅꯦ ꯍꯥꯝꯗꯣꯛꯍꯜꯂꯣ꯫ ꯂꯥꯛꯑꯣ, ꯂꯥꯛꯑꯣ꯫" ꯑꯣꯟꯊꯣꯛꯏꯗ, ꯑꯁꯨꯛ ꯄꯤꯛꯂꯤꯕ ꯏꯁꯨ ꯑꯁꯦ ꯃꯤꯅꯨꯡꯁꯤ ꯈꯪꯗꯕꯤ ꯃꯃꯥ ꯑꯗꯣ꯫ ꯃꯥ ꯃꯆꯥ ꯅꯨꯡꯁꯤꯕ ꯀꯔꯤꯃꯠꯇ ꯍꯦꯛ ꯈꯪꯗꯦꯗ꯫ ꯑꯁꯨꯝꯅ ꯀꯌꯥꯝ ꯀꯨꯏꯅ ꯏꯁꯨ ꯑꯁꯤ ꯊꯦꯝꯈꯤꯅꯤ? ꯂꯩꯁꯅꯥ, ꯅꯪꯕꯨ ꯏꯅꯦꯝꯅ ꯂꯨꯅ ꯆꯥꯟꯅꯗꯤ ꯇꯧꯕꯅꯤꯀꯣ꯫ ꯅꯣꯡꯃꯒꯤ ꯅꯨꯃꯤꯠꯅꯤ꯫ ꯂꯩꯁꯅꯥ ꯂꯩꯁꯥꯕꯤ ꯃꯆꯥ ꯑꯃꯒꯨꯝꯅ ꯃꯁꯝ ꯃꯅꯥ ꯇꯦꯟꯅ ꯀꯛꯇꯨꯅ ꯂꯩꯁꯥꯕꯤꯗ ꯂꯩꯁꯥꯕꯤ ꯃꯥꯟꯅ ꯊꯣꯛꯂꯛꯏ, ꯀꯦꯅ ꯅꯥꯟꯅ꯫ ꯂꯩꯀꯥꯏ ꯃꯤꯅ ꯃꯥꯕꯨ ꯎꯕꯗ ꯅꯤꯡꯐꯨꯡ ꯅꯤꯡꯐꯨꯡ ꯉꯥꯡꯅꯩ꯫ "ꯍꯩ ꯂꯩꯔꯥꯡ, ꯌꯦꯡꯉꯨꯅꯦꯍꯦ, ꯃꯥꯒꯤ ꯂꯩꯁꯅꯥ ꯍꯥꯏꯕꯤꯁꯤ ꯇꯧꯖ ꯁꯥꯔꯤꯁꯤ ꯌꯦꯡꯉꯨ꯫ ꯌꯦꯡꯅꯤꯡꯈꯤꯗ꯭ꯔꯦꯗ ꯑꯣꯟꯊꯣꯛꯅ꯫ ꯍꯣꯏꯅꯦ, ꯁꯝꯀꯛ ꯂꯥꯀꯛ ꯑꯁꯤꯅ ꯀꯔꯤꯅꯣ? ꯃꯁꯤꯕꯨ ꯃꯆꯥꯁꯨ ꯂꯩꯔꯦ ꯍꯥꯏꯕꯗꯥꯏ? ꯃꯆꯥ ꯃꯄꯨꯔꯣꯏꯕ ꯍꯨꯟꯗꯣꯛꯑꯝꯃꯒ ꯍꯜꯂꯛꯑꯒ ꯂꯩꯔꯤꯕ ꯑꯁꯦ ꯑꯣꯟꯊꯣꯛꯅ ꯌꯦꯡꯅꯤꯡꯈꯤꯗ꯭ꯔꯦ꯫ ꯂꯩꯁꯥꯕꯤꯒ ꯁꯥꯗꯅ꯫ ꯃꯃꯥꯡ ꯂꯩꯀꯥꯏ ꯕꯣꯏꯆꯥꯗꯣ ꯃꯥꯒ ꯍꯦꯛ ꯍꯦꯛ ꯎꯅꯩ ꯍꯥꯏ꯫ ꯃꯤꯒꯤ ꯃꯆꯥꯅꯨꯄꯥ ꯄꯥꯈꯪ ꯑꯗꯨ ꯐꯥꯔꯒ ꯀꯣꯏꯕꯤꯔꯤꯕ꯭ꯔꯥ ꯈꯪꯕ ꯅꯠꯇꯦ꯫ ꯃꯃꯥꯅꯒ ꯀꯔꯤꯃꯠꯇ ꯋꯥꯔꯛ ꯋꯥꯇꯦꯝꯕꯤꯗꯕ꯭ꯔꯥ ꯈꯪꯗꯦ ꯃꯤ꯫" "ꯑꯗꯨꯅꯦ, ꯑꯗꯨꯅꯦ꯫ ꯏꯅꯦ ꯑꯗꯨꯕꯨꯗꯤ ꯌꯥꯝꯅ ꯐꯕꯅꯤ꯫ ꯃꯥꯁꯦ ꯑꯩꯈꯣꯏ ꯈꯔ ꯃꯥꯟꯅꯔꯒ ꯑꯃꯨꯛꯇ ꯐꯥꯁꯤ꯫ ꯍꯦꯛꯇ ꯐꯨꯊꯁꯤ꯫ ꯃꯁꯝ ꯑꯁꯦ ꯁꯨꯅꯨ ꯌꯥꯏꯉꯪ ꯇꯩꯔꯒ ꯃꯔꯨ ꯀꯣꯛꯇꯧꯅꯤ꯫ ꯃꯧ ꯃꯥꯅ ꯂꯩꯁꯥꯕꯤꯒ ꯁꯥꯗꯅ ꯃꯆꯥ ꯅꯨꯡꯁꯤꯕ ꯃꯁꯛ ꯈꯪꯕ ꯅꯠꯇꯦ꯫ ꯃꯣꯏꯒꯤ ꯋꯥꯁꯦ ꯏꯆꯥ ꯏꯁꯨꯗ ꯆꯨꯔꯨꯡꯉꯛꯀꯅꯤ, ꯃꯇꯧ ꯇꯝꯅꯔꯛꯀꯅꯤ꯫ ꯑꯗꯨꯅꯅꯦ, ꯅꯪꯒꯤ ꯅꯆꯥ ꯅꯁꯨ ꯋꯥꯔꯛꯆꯧꯀꯣ꯫ ꯃꯌꯥꯝꯅ ꯉꯥꯡꯅꯔꯤꯕꯁꯤꯡ ꯑꯗꯨ ꯇꯥꯏ꯫ ꯂꯩꯁꯅꯥ ꯃꯗꯨꯒ ꯃꯋꯥ ꯂꯧꯕꯤꯕ ꯖꯥꯠ ꯅꯠꯇꯦ꯫ ꯕꯣꯏꯆꯥꯒꯤ ꯃꯌꯨꯝꯗꯅꯤ꯫ ꯍꯩ, ꯀꯗꯥꯏꯗꯅꯣ ꯅꯪꯅ ꯆꯠꯇꯣꯏꯁꯦ? ꯑꯁꯥꯏ ꯐꯥꯎꯗ ꯁꯨꯝ ꯆꯠꯂꯨꯒꯦ ꯇꯧꯕꯅꯤ, ꯏꯃꯥ꯫ ꯀꯩꯗꯧꯔꯒꯦ? ꯍꯩ, ꯀꯩꯗꯧꯔꯒꯦ ꯅꯠꯇꯦ꯫ ꯅꯪ ꯄꯥꯎ ꯑꯃ ꯇꯥꯏ꯫ ꯃꯗꯨꯅ ꯆꯨꯝꯂꯕꯗꯤ ꯅꯪ ꯏꯃꯥꯕꯨ ꯐꯠꯇꯦ ꯍꯥꯏꯒꯅꯤ꯫ ꯏꯃꯥ, ꯀꯩꯗꯧꯔꯦ ꯍꯥꯏꯅꯣ? ꯀꯅꯥꯅ ꯀꯔꯤ ꯑꯃꯨꯛ ꯍꯥꯏꯅꯔꯛꯏꯅꯣ? ꯀꯅꯥꯅ ꯀꯔꯤ ꯍꯥꯏꯅꯕ ꯅꯠꯇꯦ꯫ ꯅꯪꯅ ꯃꯧ ꯍꯜꯂꯛꯄꯤ ꯀꯣꯏ ꯍꯥꯏꯅ ꯃꯌꯥꯝꯅ ꯍꯥꯏꯅꯔꯤꯕ ꯑꯁꯤ ꯀꯩꯅꯣ? ꯅꯪꯉꯣꯟꯗ ꯏꯃꯥꯅ ꯃꯧ ꯍꯜꯂꯛꯄꯤ ꯀꯣꯏꯌꯨ ꯀꯅꯥꯅ ꯍꯥꯏꯒꯦ? ꯍꯥ? ꯅꯪꯕꯨ ꯅꯨꯄꯤ ꯑꯃꯠꯇ ꯂꯩꯖꯗ꯭ꯔꯕ꯭ꯔꯣ? ꯍꯜꯂꯛꯄꯤ ꯃꯧ ꯑꯗꯨ ꯅꯠꯇ꯭ꯔꯕꯗꯤ? ꯃꯤꯒꯤ ꯌꯨꯝꯗ ꯆꯟꯅꯗ꯭ꯔꯦ ꯍꯥꯏꯗꯅ ꯍꯜꯂꯛꯑꯒ ꯂꯩꯔꯕꯤ ꯃꯧ ꯑꯗꯣ ꯌꯨꯝ ꯑꯁꯤꯗ ꯅꯪꯅ ꯄꯨꯁꯤꯜꯂꯛꯅꯕ ꯇꯧꯔꯤꯕꯅꯤꯅꯦ꯫ ꯃꯧ ꯑꯐꯕ, ꯆꯟꯅꯕ, ꯃꯅꯦꯝ ꯃꯀꯨ ꯃꯋꯥ ꯃꯄꯨꯔꯣꯏꯕꯅ ꯌꯥꯕ ꯑꯣꯏꯔꯕꯗꯤ ꯀꯩꯗꯧꯅꯨꯡꯗ ꯍꯜꯂꯛꯑꯒ ꯂꯩꯔꯣꯏ꯫ ꯍꯜꯂꯛꯑꯒ ꯂꯩꯔꯤꯕ ꯃꯧ ꯑꯗꯣ ꯀꯌꯥ ꯖꯨꯒꯣꯠ ꯆꯥꯕ ꯅꯠꯇꯦꯅꯦ꯫ ꯀꯩ ꯊꯣꯛꯑꯦ ꯁꯥꯗꯅ ꯅꯪ? ꯏꯃꯥ, ꯃꯧ ꯍꯜꯂꯛꯑꯦꯅ ꯍꯦꯛꯇ ꯃꯧ ꯐꯠꯇꯕꯤ ꯇꯥꯍꯟꯒꯅꯨ꯫ ꯃꯅꯦꯝꯅ ꯑꯣꯠꯄ, ꯃꯄꯨꯔꯣꯏꯕꯅ ꯑꯣꯠꯄ ꯃꯧ ꯀꯌꯥ ꯑꯃꯁꯨ ꯂꯩꯔꯤꯕꯅꯤ꯫ ꯃꯤꯑꯣꯠ ꯃꯤꯅꯩ ꯈꯥꯡꯕ ꯉꯝꯗꯗꯅ ꯍꯜꯂꯛꯑꯒ ꯂꯩꯕ ꯃꯧ ꯀꯌꯥ ꯑꯃꯁꯨ ꯂꯩꯔꯤꯕꯅꯤ꯫ ꯅꯨꯄꯤꯗꯗ ꯇꯥꯏꯅꯩ ꯏꯃꯥ ꯅꯣꯏꯁꯨ꯫ ꯅꯨꯄꯤꯅ ꯅꯨꯄꯤ ꯑꯣꯠꯄꯁꯦ ꯑꯁꯨꯛ ꯌꯥꯝꯅ ꯀꯜꯂꯤꯁꯦ ꯀꯩꯒꯤꯅꯣ ꯏꯃꯥ? ꯅꯨꯄꯤꯅ ꯅꯨꯄꯤꯒꯤ ꯑꯋꯥꯕ ꯈꯪꯗꯧꯅꯤ ꯍꯥꯏꯔꯒ ꯅꯣꯏ ꯅꯨꯄꯤ ꯃꯁꯦꯟ ꯄꯪꯌꯦꯡꯗ ꯌꯦꯡꯁꯤꯟꯅꯩ꯫ ꯅꯨꯄꯥꯅ ꯅꯨꯄꯤ ꯄꯪꯀꯣꯏ ꯀꯣꯏꯕ, ꯅꯨꯄꯤ ꯑꯅꯤ ꯑꯍꯨꯝ ꯂꯣꯟꯕꯗꯤ ꯀꯅꯥꯝꯇ ꯀꯩꯝꯇ ꯍꯥꯏꯗꯦ꯫ ꯅꯨꯄꯤꯅ ꯅꯨꯄꯥ ꯑꯃꯗ ꯃꯌꯨꯝ ꯄꯥꯟꯈꯤꯕꯗꯤ ꯅꯨꯄꯤ ꯃꯁꯦꯟꯅ ꯍꯦꯜꯂꯤ ꯌꯦꯡꯁꯤꯟꯅꯕ꯫ ꯌꯦꯡꯁꯤꯜꯂꯒ ꯋꯥ ꯉꯥꯡꯅꯕ, ꯆꯩꯕ ꯉꯥꯡꯕ꯫ ꯍꯩ, ꯇꯥꯅꯤꯡꯗꯦ꯫ ꯍꯣꯏ, ꯆꯨꯝꯃꯤ ꯅꯪꯅ ꯍꯥꯏꯔꯤꯕ ꯑꯗꯨꯕꯨꯗꯤ꯫ ꯑꯗꯣ ꯏꯃꯥꯒꯤ ꯏꯕꯨꯡꯉꯣ, ꯅꯨꯄꯤꯁꯨ ꯐꯠꯇꯦ, ꯅꯨꯄꯥꯁꯨ ꯐꯠꯇꯦ꯫ ꯐꯠꯇꯕ ꯆꯞ ꯃꯥꯟꯅꯩ꯫ ꯑꯗꯣ ꯅꯪꯅ ꯍꯧꯖꯤꯛ ꯀꯣꯏꯔꯤꯕ ꯅꯨꯄꯤ ꯑꯗꯣ, ꯃꯧ ꯍꯜꯂꯛꯄꯤ ꯑꯗꯣ, ꯑꯗꯨꯗꯤ ꯑꯩꯈꯣꯏꯅ ꯑꯃꯨꯛ ꯅꯪꯉꯣꯟꯗ ꯍꯥꯏꯗ꯭ꯔꯕꯁꯨ ꯈꯪꯉꯨ ꯀꯩꯗꯧꯒꯦ ꯅꯪꯕꯣ? ꯒ꯭ꯌꯥꯟ ꯈꯖꯤꯛ ꯇꯥꯎꯅꯦ ꯅꯪꯕꯣ꯫ ꯃꯅꯦꯝ ꯃꯄꯨꯔꯣꯏꯕ ꯑꯗꯣ ꯐꯠꯇꯕ ꯅꯠꯇꯦꯅꯦ꯫ ꯅꯨꯄꯤ ꯑꯗꯨꯅ ꯐꯠꯇꯕꯅꯤꯅꯦ꯫ ꯃꯆꯥꯁꯨ ꯂꯩꯔꯕꯅꯦ꯫ ꯍꯣꯏꯕ ꯏꯃꯥ, ꯑꯩꯁꯨ ꯈꯪꯉꯤ꯫ ꯏꯆꯦꯗꯣ ꯑꯩ ꯇꯁꯦꯡꯅ ꯀꯣꯏꯕ ꯅꯠꯇꯦ꯫ ꯃꯥꯕꯨ ꯂꯧꯔꯒꯦ ꯍꯥꯏꯅ ꯈꯪꯅꯕꯁꯨ ꯅꯠꯇꯦ꯫ ꯏꯃꯥ, ꯅꯪꯅ ꯍꯥꯏꯕꯗ ꯅꯆꯥꯅ ꯌꯥꯔꯣꯏꯗꯕ ꯂꯩꯇꯦ꯫ ꯑꯩꯁꯨ ꯂꯣꯏꯅ ꯈꯪꯉꯤ꯫ ꯑꯗꯣ ꯏꯃꯥ, ꯅꯆꯥꯅ ꯃꯇꯝ ꯈꯔ ꯏꯆꯦꯒ ꯂꯣꯏꯅꯕꯗ ꯏꯃꯥ ꯋꯥ ꯉꯥꯡꯕꯤꯔꯛꯀꯅꯨ꯫ ꯅꯆꯥꯅꯁꯨ ꯏꯃꯥꯒꯤ ꯃꯥꯏ ꯆꯣꯞꯅꯕ ꯁꯤꯜꯂꯣꯏ꯫ ꯑꯩꯅ ꯏꯆꯦꯒ ꯍꯟꯗꯛ ꯂꯣꯏꯅꯕꯗꯤ ꯑꯇꯩꯒꯤ ꯅꯠꯇꯦ꯫ ꯏꯃꯥꯅ ꯂꯥꯟꯅ ꯈꯟꯈꯤꯅꯨ꯫ ꯑꯇꯩꯅ ꯂꯥꯟꯅ ꯈꯜꯂꯁꯨ꯫ ꯏꯃꯥ, ꯏꯆꯦꯁꯦ ꯑꯩꯅ ꯈꯖꯤꯛꯇꯪ ꯑꯣꯏꯔꯕꯁꯨ ꯁꯦꯝꯗꯣꯛꯀꯦ ꯇꯧꯕꯅꯦ꯫ ꯃꯇꯝ ꯈꯔ ꯂꯣꯏꯅꯔꯒ ꯅꯆꯥꯕꯨ ꯊꯥꯖꯕꯤꯌꯨ ꯀꯩꯗꯧꯒꯦ ꯏꯃꯥ? ꯀꯔꯤꯅꯣ ꯅꯪꯅ ꯍꯥꯏꯔꯤꯕ ꯑꯁꯤꯕꯣ? ꯏꯃꯥꯕꯨ ꯚꯥꯞ ꯑꯃ꯫ ꯏꯃꯥ, ꯑꯩꯅ ꯏꯆꯦꯗ ꯑꯇꯣꯞꯄ ꯋꯥꯈꯜ ꯑꯃꯠꯇ ꯈꯟꯗꯦ꯫ ꯏꯆꯦꯒꯤ ꯂꯝꯆꯠ ꯁꯥꯖꯠ ꯑꯁꯦ ꯅꯆꯥꯅ ꯁꯦꯝꯗꯣꯛꯆꯒꯦ ꯈꯟꯕꯅꯅꯤ꯫ ꯑꯗꯨꯕꯨ ꯅꯪ ꯅꯨꯄꯥꯅꯤ, ꯃꯥꯅ ꯅꯨꯄꯤꯅꯤ, ꯂꯩꯀꯥꯏ ꯄꯥꯜꯂꯤ, ꯃꯤꯌꯥꯝꯒꯤ ꯃꯤꯠꯌꯦꯡ ꯑꯃ ꯂꯩꯔꯤ꯫ ꯈꯖꯤꯛꯇꯪꯗ ꯏꯆꯥꯅ ꯂꯥꯟꯗ꯭ꯔꯕꯁꯨ, ꯏꯆꯥꯅ ꯈꯜꯂꯤꯕ ꯑꯁꯤ ꯃꯣꯏꯅꯗꯤ ꯈꯪꯗꯕꯅ ꯍꯦꯛꯇ ꯄꯥꯎꯊꯣꯛꯄꯤꯒꯗꯧꯔꯤꯕꯅꯤꯅꯦ ꯏꯃꯥꯒꯤ ꯏꯕꯨꯡꯉꯣ ꯅꯪꯕꯣ꯫ ꯄꯨꯝꯅꯃꯛ ꯑꯣꯏꯁꯅꯨ ꯏꯃꯥ꯫ ꯂꯥꯟꯕꯨ ꯂꯥꯜꯂꯨꯗ꯭ꯔꯒ ꯂꯣꯏꯔꯦꯁꯦ꯫ ꯀꯩꯁꯨ ꯀꯥ ꯍꯦꯟꯅ ꯈꯟꯖꯤꯜꯂꯨꯅꯨ꯫ ꯑꯗꯨꯒ ꯏꯃꯥ, ꯏꯆꯦ ꯂꯩꯁꯅꯥꯁꯦ ꯌꯥꯝꯅ ꯐꯠꯇꯕꯁꯨ ꯅꯠꯇꯦ꯫ ꯃꯥꯁꯦ ꯐꯖꯅ ꯊꯦꯝ ꯅꯧꯗꯨꯅ ꯂꯣꯏꯅꯕꯤꯔꯒ ꯁꯦꯝꯗꯣꯛꯑꯕꯗꯤ ꯐꯒꯗꯕ ꯃꯤꯅꯤ꯫ ꯃꯉꯣꯟꯗ ꯍꯦꯛꯇ ꯏꯁꯧ ꯂꯥꯡꯕ, ꯁꯥꯎꯔꯒ ꯋꯥ ꯍꯥꯏꯔꯒ ꯁꯨꯡꯌꯥ ꯌꯥꯔꯔꯣꯏ꯫ ꯈꯔ ꯊꯦꯝ ꯅꯧꯕ ꯑꯃ ꯆꯪꯉꯤ꯫ ꯑꯗꯣ ꯊꯦꯝ ꯅꯧꯗꯅ ꯄꯪꯍꯥꯏ ꯍꯥꯏꯔꯒꯁꯨ ꯌꯥꯒꯗꯕ ꯏꯆꯦ ꯅꯠꯇꯦ꯫ ꯅꯆꯥꯅ ꯃꯨꯟꯅ ꯈꯪꯉꯤ꯫ ꯈꯖꯤꯛ ꯈꯖꯤꯛ ꯅꯣꯡꯃ ꯅꯣꯡꯃꯒꯤ ꯅꯆꯥꯅ ꯏꯆꯦ ꯑꯁꯦ ꯁꯦꯝꯗꯣꯛꯀꯦ꯫ ꯏꯃꯥ, ꯅꯆꯥꯅ ꯏꯆꯦꯗ ꯀꯔꯤꯃꯠꯇ ꯈꯟꯗꯦ꯫ ꯃꯑꯣꯡꯒꯤ ꯋꯥꯅꯤ꯫ ꯃꯉꯣꯟꯗ ꯃꯥꯜꯍꯟꯕꯒꯤ ꯋꯥꯅꯤ꯫ ꯑꯩꯒ ꯄꯣꯛꯃꯤꯟꯅꯕ ꯏꯆꯦꯃꯛꯅꯤ ꯍꯥꯏꯅ ꯈꯜꯂꯤꯕꯅꯤ ꯑꯩꯅ꯫ ꯐꯩ, ꯐꯩ꯫ ꯅꯪꯅꯕꯨ ꯑꯗꯨꯝꯅ ꯈꯜꯂꯕꯗꯤ ꯍꯧꯖꯤꯛꯄꯨ ꯀꯗꯥꯏ ꯆꯠꯀꯦ ꯍꯥꯏꯕꯅꯣ ꯅꯪꯕꯨ? ꯏꯆꯦꯒꯤ ꯃꯅꯥꯛꯇꯅꯤ꯫ ꯑꯣ, ꯑꯗꯣ ꯅꯪꯒꯤ ꯂꯨꯍꯣꯡꯕꯒꯤ ꯋꯥꯁꯤꯅ ꯀꯝꯗꯧꯕꯅꯣ? ꯏꯃꯥ, ꯂꯨꯍꯣꯡꯕꯒꯤ ꯃꯇꯥꯡ ꯑꯁꯤꯃꯗꯤ ꯀꯣꯟꯅ ꯈꯟꯅꯁꯦ꯫ ꯏꯆꯦꯅ ꯒ꯭ꯌꯥꯟ ꯇꯥꯔꯛꯄꯒ ꯑꯗꯨꯃꯛ ꯌꯥꯔꯦ, ꯏꯃꯥ꯫ ꯅꯨꯄꯤꯗꯤ? ꯅꯨꯄꯤꯒꯤ ꯋꯥꯕꯨ ꯀꯩꯅꯣ? ꯑꯩꯈꯣꯏ ꯊꯣꯏꯕꯤꯁꯅꯥ ꯂꯩꯔꯦ꯫ ꯏꯍꯦ, ꯏꯍꯦ, ꯊꯣꯏꯕꯤꯁꯅꯥ꯫ ꯌꯥꯏ, ꯌꯥꯏ, ꯏꯃꯥ ꯌꯥꯏ꯫ ꯑꯁꯨꯝꯅ ꯃꯃꯥ ꯃꯆꯥ ꯋꯥꯔꯤ ꯋꯥꯇꯥꯏ ꯉꯥꯏꯍꯥꯛ ꯁꯥꯟꯅꯔꯝꯃꯒ ꯊꯣꯛꯂꯛꯂꯦ꯫ ꯂꯩꯁꯅꯥ ꯕꯣꯏꯁꯇ ꯂꯥꯛꯄ ꯉꯥꯏꯔꯤ, ꯃꯣꯃꯣꯟ ꯃꯣꯃꯣꯟ ꯅꯣꯛꯇꯨꯅ꯫ ꯑꯩꯁꯦ ꯐꯗꯤ ꯐꯖꯕꯖꯥꯠꯅꯤ꯫ ꯉꯍꯥꯟꯅ ꯃꯣꯏꯒꯤ ꯈꯝꯕ ꯊꯦꯡꯅꯗ꯭ꯔꯤꯉꯩꯗꯅꯦ, ꯕꯣꯏꯁꯇ ꯍꯥꯟꯅ ꯊꯦꯡꯅꯔꯝꯃꯁꯨ꯫ ꯍꯣꯏꯅꯦ, ꯊꯦꯡꯕꯕꯨꯗꯤ ꯊꯦꯡꯅꯔꯕꯅꯤ꯫ ꯑꯗꯨꯗ ꯑꯩꯅ ꯍꯦꯛ ꯅꯨꯡꯁꯤ ꯅꯨꯡꯉꯣꯜꯒꯤ ꯋꯥꯁꯦ ꯃꯉꯣꯟꯗ ꯈꯟꯖꯤꯜꯂꯨꯗꯕ ꯑꯁꯤꯅꯅꯤꯅꯦ ꯁꯣꯏꯔꯤꯁꯦ꯫ ꯑꯩꯒꯤ ꯁꯝꯒ ꯀꯛꯄ ꯑꯁꯤꯗ ꯃꯥ ꯉꯥꯎꯗꯣꯏꯅꯤ ꯉꯁꯤ꯫ ꯑꯩꯁꯦ ꯐꯗꯤ ꯐꯖꯕꯖꯥꯠꯅꯤ꯫ ꯍꯥꯟꯅ ꯃꯣꯏꯒꯤ ꯈꯝꯕꯗꯣ ꯊꯦꯡꯅꯗ꯭ꯔꯤꯉꯩ ꯃꯇꯝꯗ ꯕꯣꯏꯆꯥ ꯍꯥꯟꯅ ꯊꯦꯡꯅꯔꯝꯃꯁꯨ꯫ ꯍꯣꯏꯅꯦ, ꯊꯦꯡꯕꯕꯨꯗꯤ ꯊꯦꯡꯅꯔꯕꯅꯤ꯫ ꯑꯗꯨꯗ ꯑꯩꯅ ꯍꯦꯛ ꯅꯨꯡꯁꯤ ꯅꯨꯡꯉꯣꯜꯒꯤ ꯋꯥꯁꯦ ꯃꯉꯣꯟꯗ ꯈꯟꯖꯤꯜꯂꯨꯗꯕ ꯑꯁꯤꯅꯅꯤꯅꯦ ꯁꯣꯏꯔꯤꯁꯦ꯫ ꯑꯩꯒꯤ ꯁꯝꯒ ꯀꯛꯄ ꯑꯁꯤꯗ ꯃꯥ ꯉꯁꯤꯗꯤ ꯉꯥꯎꯗꯣꯏꯅꯤ ꯌꯦꯡꯉꯨ꯫ ꯀꯅꯥꯅꯣꯅꯦ ꯉꯥꯎꯗꯣꯏꯁꯦ? ꯍꯩꯃꯥ, ꯕꯣꯏꯆꯥ, ꯅꯪ ꯂꯥꯛꯑꯕꯣ? ꯀꯩꯁꯨ ꯅꯠꯇꯦꯗ꯫ ꯁꯤꯗ ꯐꯝꯃꯣ꯫ ꯉꯁꯥꯏꯗꯒꯤ ꯑꯩꯅꯦ ꯅꯪ ꯂꯥꯛꯄ ꯉꯥꯏꯔꯤꯅꯦ꯫ ꯑꯗꯣ ꯕꯣꯏꯆꯥ, ꯇꯨ, ꯑꯩꯒꯤ ꯁꯝꯁꯦ ꯀꯛꯑꯕꯅꯤ, ꯐꯖꯗ꯭ꯔꯣ? ꯂꯩꯁꯥꯕꯤ ꯃꯆꯥ ꯃꯥꯜꯂꯕ꯭ꯔꯕ ꯑꯩꯁꯦ? ꯌꯦꯡꯉꯨꯅꯦ ꯑꯃꯨꯛꯇ꯫ ꯍꯩꯃꯥ, ꯅꯪꯗꯤ ꯀꯩꯒꯤ ꯁꯝ ꯑꯁꯤ ꯀꯛꯏꯅꯣ? ꯑꯩꯗꯤ ꯅꯨꯄꯤꯅ ꯁꯝ ꯁꯥꯡꯕ ꯄꯥꯝꯖꯩ, ꯇꯦꯟꯕ ꯄꯥꯝꯖꯗꯦ꯫ ꯃꯇꯨꯡꯗꯗꯤ ꯑꯁꯨꯝꯅ ꯁꯝ ꯇꯦꯟꯅ ꯀꯛꯀꯅꯨ꯫ ꯅꯨꯄꯤꯒꯤꯗꯤ ꯅꯨꯄꯤꯅ ꯁꯝ ꯁꯥꯡꯕ ꯑꯁꯤꯅ ꯐꯖꯕ ꯍꯦꯜꯂꯤꯕꯅꯦ꯫ ꯅꯨꯄꯥꯅ ꯁꯝ ꯇꯦꯟꯅ ꯅꯥꯟꯅ ꯀꯛꯄ ꯑꯁꯤꯅ ꯍꯦꯟꯅ ꯐꯖꯔꯤꯕꯅꯦ꯫ ꯅꯪꯕꯨ ꯁꯥꯎꯅꯤꯡꯕ꯭ꯔꯣ ꯑꯩꯅ ꯍꯥꯏꯔꯤꯁꯦ? ꯍꯩꯃꯥ, ꯑꯩꯗꯤ ꯈꯪꯂꯨꯗ꯭ꯔꯦ꯫ ꯅꯪꯅ ꯑꯁꯨꯝꯅ ꯁꯝ ꯁꯥꯡꯕ ꯄꯥꯝꯂꯝꯒꯅꯤ ꯈꯪꯗꯕꯅ ꯑꯩꯗꯤ ꯂꯣꯏꯅ ꯐꯖꯈ꯭ꯔꯕ ꯁꯝꯗꯣ ꯀꯛꯎꯔꯤꯅꯦ, ꯂꯩꯁꯥꯕꯤ ꯃꯥꯟꯅꯕ ꯍꯥꯏꯗꯅ꯫ ꯁꯝ ꯁꯥꯡꯕ ꯈꯛꯅ ꯃꯧꯅꯤ, ꯁꯝ ꯇꯦꯟꯕꯅ ꯂꯩꯁꯥꯕꯤꯅꯤ ꯍꯥꯏꯕ ꯑꯃꯃꯨꯛ ꯂꯩꯇꯦꯗ꯫ ꯍꯣꯏꯁꯦ, ꯌꯥꯔꯦ꯫ ꯑꯗꯣ ꯀꯩꯒꯤꯅꯣ ꯊꯦꯡꯂꯛꯏꯗꯤ? ꯏꯃꯥꯒ ꯁꯨꯝ ꯋꯥꯔꯤ ꯋꯥꯇꯥꯏ ꯁꯥꯟꯅꯔꯛꯄ ꯑꯗꯨꯒꯤꯅꯤ꯫ ꯑꯗꯣ ꯅꯪ ꯑꯇꯩꯗꯤ ꯀꯩꯀꯩ ꯄꯥꯝꯖꯩ ꯅꯨꯄꯤꯒꯤ ꯃꯑꯣꯡ ꯃꯇꯧꯗ? ꯑꯃꯨꯛ ꯄꯥꯝꯖꯕꯁꯤꯡꯗꯣ ꯍꯥꯏꯔꯒ ꯏꯆꯦꯅ ꯇꯧꯗꯧꯁꯨ ꯅꯠꯇꯕꯁꯤꯗ꯫ ꯏꯆꯦ ꯍꯥꯏꯅꯣ ꯍꯥꯏꯔꯒ꯫ ꯑꯗꯣ ꯍꯥꯏꯔꯛꯑꯣꯕ, ꯅꯪꯒꯤ ꯄꯥꯝꯖꯕ ꯑꯗꯣ꯫ ꯑꯗꯨꯕꯨꯔꯣ? ꯅꯨꯄꯤꯅ ꯌꯥꯍꯧ ꯉꯟꯇꯥ ꯍꯧꯒꯠꯄ, ꯏꯃꯨꯡꯒꯤ ꯊꯕꯛ ꯏꯪꯈꯥꯡ ꯂꯣꯏꯅ ꯁꯤꯠ ꯅꯥꯟꯅ ꯂꯣꯏꯁꯤꯜꯂꯒ ꯂꯥꯏ ꯙꯨꯛ ꯊꯥꯕꯤꯕ, ꯏꯃꯨꯡ ꯃꯤ ꯍꯧꯒꯠꯅꯗ꯭ꯔꯤꯉꯩ ꯊꯕꯛ ꯏꯪꯈꯥꯡ ꯂꯣꯏꯅ ꯂꯣꯏꯁꯤꯟꯕꯤꯕ, ꯏꯃꯥ ꯄꯥꯕꯁꯤꯡꯅ ꯍꯧꯒꯠꯂꯛꯄꯗꯅꯦ ꯁꯨꯃꯥꯡꯗ ꯙꯨꯛ ꯃꯩꯔꯥ ꯊꯥꯗꯨꯅ ꯐꯖꯅ ꯅꯥꯟꯅ ꯂꯩꯔꯝꯕ ꯑꯁꯦ ꯃꯈꯣꯏꯁꯨ ꯍꯔꯥꯎꯖꯗꯣꯏꯅꯤ꯫ ꯑꯩꯁꯨ ꯍꯔꯥꯎꯖꯩ꯫ ꯑꯩꯈꯣꯏ ꯏꯃꯥꯅ ꯑꯩꯅ ꯇꯨꯝꯕ ꯍꯧꯒꯠꯂꯛꯄꯗ ꯑꯁꯨꯝꯅ ꯇꯧꯔꯝꯕ ꯑꯁꯦ꯫ ꯅꯨꯄꯤ ꯑꯃ ꯑꯣꯏꯕꯩ ꯂꯤꯔꯤ ꯈꯣꯏꯔꯤꯕ ꯋꯥꯉꯥꯡ ꯁꯉꯥꯡ ꯐꯖꯕꯤ ꯑꯁꯦ ꯌꯥꯝꯅ ꯄꯥꯝꯖꯩ꯫ ꯌꯥꯝ ꯂꯩꯈ꯭ꯔꯦꯗ, ꯑꯁꯤꯗ ꯅꯠꯇꯦ꯫ ꯃꯊꯪ ꯎꯅꯕꯗ ꯈꯖꯤꯛ ꯈꯖꯤꯛ ꯑꯩꯅ ꯄꯥꯝꯖꯕꯁꯤꯡꯗꯣ ꯍꯥꯏꯒꯦ꯫ ꯑꯗꯨꯒ ꯑꯩꯒꯤ ꯅꯨꯄꯤ ꯑꯣꯏꯗꯧꯔꯤꯕ ꯑꯗꯨꯅ ꯇꯧꯕ ꯑꯗꯨꯅ ꯍꯦꯟꯅꯁꯨ ꯄꯥꯝꯖꯅꯤ ꯑꯩꯗꯤ꯫ ꯑꯣ, ꯑꯗꯨ ꯑꯣꯏꯔꯦ꯫ ꯑꯩꯁꯨ ꯍꯩꯅꯤ ꯀꯩꯅꯣ ꯑꯗꯨꯗꯤ꯫ ꯐꯔꯦꯅꯦ, ꯉꯥꯏꯍꯥꯛꯁꯨ ꯋꯥꯔꯤ ꯋꯥꯇꯥꯏ ꯁꯥꯔꯦ, ꯑꯩꯁꯨ ꯍꯟꯈ꯭ꯔꯒꯦ꯫ ꯅꯪꯁꯨ ꯍꯜꯂꯣꯀꯣ꯫ ꯍꯣꯏ, ꯍꯣꯏ꯫ ꯕꯣꯏꯆꯥ ꯍꯦꯛ ꯆꯠꯈꯤꯕꯒ ꯂꯩꯁꯅꯥꯁꯨ ꯃꯌꯨꯝꯗ ꯍꯜꯂꯛꯏ꯫ ꯃꯍꯥꯛ ꯕꯣꯏꯆꯥꯅ ꯍꯥꯏꯔꯛꯈꯤꯕꯁꯤꯡ ꯑꯗꯣ ꯅꯤꯡꯁꯤꯡ ꯅꯤꯡꯁꯤꯡ ꯃꯇꯣꯝꯇ ꯃꯨꯔꯨꯝ ꯃꯨꯔꯨꯝ ꯁꯣꯜꯂꯤ꯫ ꯍꯩꯅꯤꯗ ꯑꯩꯁꯨ ꯂꯣꯏꯅ ꯇꯧꯔꯝꯃꯤꯅꯤ ꯃꯧ ꯑꯣꯏꯔꯤꯉꯩ꯫ ꯑꯗꯨꯗ ꯇꯟꯕ ꯑꯁꯤꯗ ꯑꯩꯁꯨ ꯇꯧꯈꯤꯗꯕꯅꯤ꯫ ꯍꯣꯏꯗ, ꯑꯩꯁꯨ ꯇꯞꯅ ꯇꯞꯅ ꯇꯟꯗꯕ ꯇꯝꯂꯒꯦ, ꯀꯥꯟꯅꯗꯦ꯫ ꯑꯁꯨꯝꯅ ꯃꯥꯅ ꯃꯌꯨꯝ ꯍꯜꯂꯛꯄꯗ ꯃꯃꯥ ꯃꯧꯄꯥ ꯑꯃꯠꯇ ꯂꯩꯔꯝꯗꯦ꯫ ꯋꯥꯈꯜ ꯑꯃ ꯈꯜꯂꯛꯏ꯫ ꯁꯨꯃꯥꯡ ꯊꯦꯂꯣꯡꯁꯤꯡ ꯑꯗꯨ ꯁꯤꯠ ꯅꯥꯟꯅ ꯍꯦꯛ ꯁꯤꯠꯂꯤ꯫ ꯐꯤꯁꯦꯡ ꯁꯦꯠꯇꯨꯅ ꯌꯥꯆꯪꯂꯛꯄꯒꯤ ꯂꯥꯏ ꯙꯨꯛ ꯊꯥꯔꯝꯃꯤ꯫ ꯑꯗꯨꯒ ꯆꯥꯛꯈꯨꯝ ꯆꯪꯗꯨꯅ ꯆꯥꯛ ꯍꯦꯟꯖꯥꯡ ꯊꯣꯡꯒꯠꯂꯤ꯫ ꯄꯨꯡꯂꯣꯏ ꯂꯣꯏꯔꯕ ꯃꯇꯨꯡ ꯆꯥꯛꯈꯨꯝ ꯑꯗꯨ ꯅꯥꯟꯅ ꯊꯝꯂꯝꯃꯒ ꯃꯃꯥꯒ ꯃꯧꯄ꯭ꯋꯥꯒ ꯍꯜꯂꯛꯄ ꯉꯥꯏꯔꯝꯃꯤ꯫ ꯃꯦꯝꯆꯥꯅ, "ꯀꯩꯅꯣꯅꯦ, ꯑꯩꯕꯨ ꯉꯁꯥꯏ ꯑꯁꯨꯝꯅ ꯁꯨꯃꯥꯡ ꯑꯁꯤ ꯂꯩꯍꯧꯗꯕꯅꯤꯗ꯫ ꯂꯥꯏꯙꯨꯛ ꯑꯁꯤꯅ ꯀꯅꯥꯅ ꯊꯥꯔꯤꯕ?" "ꯏꯃꯥ, ꯏꯆꯦꯅ ꯑꯣꯏꯔꯝꯅꯤꯌꯦ꯫" "ꯅꯆꯦꯅ ꯑꯁꯨꯝꯅꯗꯤ ꯇꯧꯔꯝꯃꯣꯏ꯫ ꯊꯥꯖꯗꯦꯅꯦ ꯏꯃꯥ, ꯅꯆꯦꯅ ꯑꯁꯨꯝꯅ ꯇꯧꯔꯝꯒꯅꯤ ꯍꯥꯏꯕ꯫ ꯅꯣꯡꯇ ꯑꯁꯨꯛ ꯀꯨꯏꯅ ꯂꯩꯔꯛꯄ ꯑꯁꯦ ꯏꯃꯤꯠꯁꯤꯅ ꯎꯒꯦ ꯐꯪꯗ꯭ꯔꯤ꯫" "ꯏꯃꯥ, ꯑꯗꯨ ꯅꯠꯇ꯭ꯔꯒꯗꯤ ꯀꯅꯥꯅ ꯇꯧꯅꯤ? ꯑꯩꯈꯣꯏꯗ ꯀꯅꯥ ꯂꯩꯁꯥꯕꯤ ꯃꯆꯥ ꯆꯪꯂꯛꯀꯦ?" "ꯍꯣꯏꯅꯦ, ꯅꯣꯏ ꯅꯃꯥ ꯅꯆꯥ ꯁꯨꯃꯥꯡ ꯃꯇꯣꯜ ꯑꯗꯨꯗ ꯀꯔꯤꯅꯣ? ꯆꯥꯛ ꯂꯥꯝꯃꯦ, ꯆꯥꯔꯁꯤ ꯂꯥꯛꯑꯣ꯫" "ꯏꯍꯦ, ꯂꯥꯏꯙꯨꯛ ꯊꯥꯔꯝꯕ, ꯁꯨꯃꯥꯡꯒꯁꯦ ꯁꯤꯠ ꯅꯥꯟꯅ ꯂꯩꯔꯝꯕ ꯑꯁꯤꯗ ꯀꯅꯥꯅ ꯇꯧꯔꯤꯅꯣ ꯍꯥꯏꯅ ꯅꯧꯄꯥꯒ ꯍꯥꯏꯅꯔꯤꯕꯅꯤ꯫ ꯏꯃꯥ ꯂꯥꯛꯑꯦ, ꯆꯥꯛ ꯊꯣꯡꯂꯒꯦ꯫" "ꯍꯧꯖꯤꯛꯄꯨ ꯀꯅꯥ ꯂꯥꯛꯇꯅ ꯏꯃꯨꯡꯒꯤ ꯊꯕꯛ ꯇꯧꯗꯣꯏꯅꯣ? ꯑꯩꯅ ꯇꯧꯔꯤꯅꯦ, ꯆꯥꯛꯁꯨ ꯂꯣꯏꯔꯕꯅꯦ, ꯑꯩꯅ ꯆꯥꯗꯧꯗ ꯉꯥꯏꯔꯕꯅꯦ, ꯊꯤꯔꯛꯑꯒꯦ, ꯆꯥꯔꯁꯤ ꯂꯥꯛꯑꯣ꯫" "ꯍꯥ? ꯀꯔꯤꯅꯣꯅꯦ ꯍꯥꯏꯔꯤꯕ ꯑꯁꯤꯕꯣ? ꯏꯁ, ꯆꯥꯛꯀ ꯆꯥꯗꯧꯕ ꯀꯤꯁꯤꯜꯂꯛꯑꯦꯗ꯫ ꯀꯩꯅꯣ ꯏꯃꯥ, ꯅꯆꯥꯅꯨꯄꯤ ꯑꯩꯅ ꯆꯥꯛ ꯊꯣꯡꯉꯦ, ꯍꯔꯥꯎꯒꯦꯗꯤ ꯍꯥꯏꯗꯗꯅ ꯀꯤꯁꯤꯜꯂꯛꯑꯦ ꯍꯥꯏꯁꯤꯕꯣ?" "ꯑꯣ, ꯀꯩꯁꯨ ꯇꯧꯔꯣꯏꯌꯦ꯫ ꯅꯣꯏ ꯂꯩꯔꯝꯗꯕ ꯑꯗꯨꯗ ꯇꯧꯕꯅꯦ, ꯊꯦꯡꯖꯤꯜꯂꯛꯑꯦ ꯍꯥꯏꯅ꯫ ꯉꯍꯥꯟ ꯃꯈꯩ ꯊꯦꯡꯕ ꯑꯗꯨꯗꯗꯤ ꯅꯪ ꯇꯧꯗꯦꯗꯅ, ꯑꯗꯨꯗ ꯍꯥꯏꯕꯅꯤ꯫ ꯉꯍꯥꯟꯈꯩ ꯇꯧꯗ꯭ꯔꯁꯨ ꯉꯁꯤ ꯇꯧꯔꯦ, ꯌꯥꯔꯕ ꯅꯠꯇ꯭ꯔꯣ?" "ꯌꯥꯔꯦ, ꯌꯥꯔꯦ꯫ ꯀꯅꯥꯅ ꯀꯔꯤ ꯑꯃꯨꯛ ꯍꯥꯏꯔꯛꯇꯅ ꯇꯧꯔꯤꯅꯣ ꯈꯪꯗꯦ꯫" ꯑꯁꯨꯝꯅ ꯅꯨꯃꯤꯠ ꯑꯁꯤꯁꯨ ꯍꯧꯈ꯭ꯔꯦ꯫ ꯅꯣꯡ ꯍꯦꯛ ꯉꯥꯟꯕꯒꯅꯤ ꯂꯩꯁꯅꯥ ꯉꯟꯇꯥ ꯍꯧꯒꯠꯇꯨꯅ ꯉꯔꯥꯡ ꯕꯣꯏꯆꯥꯅ ꯍꯥꯏꯈꯤꯕ ꯄꯨꯝꯕ ꯑꯗꯣ ꯇꯧꯔꯝꯃꯤ꯫ ꯉꯁꯤꯁꯨ ꯑꯃꯨꯛ ꯃꯦꯝꯆꯥ ꯃꯍꯧꯁꯥꯒꯨꯝ ꯍꯧꯒꯠꯂꯛꯇꯨꯅ ꯊꯕꯛ ꯏꯪꯈꯥꯡ ꯇꯧꯒꯦ ꯇꯧꯕꯗ ꯑꯣꯏꯔꯝꯃꯤꯕ ꯐꯤꯕꯝ ꯑꯗꯨꯗ ꯈꯟꯖꯩ, "ꯀꯩꯅꯣꯅꯦ, ꯋꯥꯏꯔꯝ ꯁꯤꯠ ꯅꯥꯟꯅ ꯇꯩꯊꯣꯛꯑꯒ ꯂꯥꯏꯙꯨꯛꯀ ꯊꯥꯔꯝꯃꯤꯅꯦ ꯑꯩꯒꯤ ꯏꯆꯥꯅꯨꯄꯤ ꯑꯁꯤ꯫ ꯉꯔꯥꯡꯗꯒꯤ ꯀꯩꯅꯣꯅꯦ ꯃꯥꯅ ꯇꯧꯔꯛꯏꯕ ꯑꯁꯤꯕꯣ? ꯃꯥꯕꯨ ꯒ꯭ꯌꯥꯟꯒ ꯇꯥꯔꯕ ꯖꯥꯠꯂꯥ? ꯅꯠꯇ꯭ꯔꯒ ꯅꯣꯡ ꯅꯤꯅꯤꯒꯤ ꯇꯧꯁꯤꯟꯅꯔꯤꯕ꯭ꯔꯥ? ꯀꯅꯥꯅ ꯀꯔꯤ ꯑꯃꯨꯛ ꯍꯥꯏꯔꯤꯕꯅꯣ? ꯃꯤꯅ ꯍꯥꯏꯕ ꯉꯥꯡꯕꯗ ꯂꯧꯕ ꯏꯆꯥꯅꯨꯄꯤꯁꯨ ꯅꯠꯇꯦ꯫ ꯃꯊꯟꯇ ꯒ꯭ꯌꯥꯟ ꯇꯥꯔꯛꯄꯁꯨ ꯃꯥꯟꯗꯦꯅꯦ꯫" "ꯏꯃꯥ, ꯀꯩꯅꯣ ꯃꯨꯔꯨꯝ ꯃꯨꯔꯨꯝ ꯁꯣꯜꯂꯤꯕ ꯑꯁꯤꯕꯣ? ꯆꯥꯛ ꯂꯣꯏꯔꯦ ꯏꯃꯥ꯫" "ꯉꯥꯏꯈꯣ, ꯉꯥꯏꯈꯣ, ꯅꯪꯅ ꯇꯧꯔꯛꯏꯕ ꯑꯁꯤꯅ ꯀꯩꯅꯣꯅꯦ? ꯀꯅꯥꯅ ꯀꯔꯤ ꯑꯃꯨꯛ ꯏꯆꯥꯁꯤꯗ ꯍꯥꯏꯖꯤꯟꯕꯤꯔꯛꯑꯕꯅꯣ?" "ꯏꯃꯥ, ꯃꯤ ꯑꯃ ꯂꯩꯌꯦ, ꯑꯗꯨꯅ ꯍꯥꯏꯔꯤꯕ꯫" "ꯏꯁ, ꯀꯅꯥꯒꯤ ꯃꯤꯅꯣ? ꯅꯪꯅ ꯑꯗꯨꯝꯅ ꯃꯤꯅ ꯉꯥꯡꯕ ꯁꯛꯄ ꯂꯧꯔꯕꯗꯤ ꯉꯍꯥꯟꯅ ꯏꯪꯅ ꯆꯤꯛꯅ ꯂꯩꯔꯣꯏꯗ꯭ꯔꯣ?" "ꯑꯁ, ꯏꯃꯥꯁꯤꯗꯤ꯫ ꯐꯔꯦ, ꯐꯔꯦ, ꯅꯪꯅꯕꯨ ꯒ꯭ꯌꯥꯟ ꯇꯥꯔꯕꯗꯤ ꯅꯆꯥ ꯑꯃꯗꯤ ꯅꯅꯦꯝ ꯅꯄꯨꯔꯣꯏꯕꯒꯤ ꯌꯨꯝꯗ ꯏꯃꯥ ꯊꯤꯟꯕꯤꯔꯒꯦ꯫" "ꯀꯩꯅꯣ ꯏꯃꯥ, ꯑꯩ ꯉꯝꯃꯣꯏ꯫" "ꯀꯩꯒꯤ ꯉꯝꯗꯕꯅꯣ?" "ꯌꯥꯔꯣꯏ, ꯌꯥꯔꯣꯏꯀꯣ꯫ ꯅꯅꯦꯝꯁꯨ ꯐꯠꯇꯕ ꯅꯠꯇꯦ, ꯅꯪꯕꯨ ꯑꯣꯠ ꯅꯩꯕ ꯅꯠꯇꯦ꯫ ꯅꯄꯨꯔꯣꯏꯕꯁꯨ ꯁꯦꯜ ꯇꯥꯟꯕ ꯀꯜꯂꯤ꯫ ꯁꯤꯗ ꯀꯩꯅꯣ ꯅꯪꯅ ꯌꯥꯗ꯭ꯔꯤꯕ ꯑꯁꯦ? ꯅꯆꯥꯗꯨꯕꯨ ꯀꯔꯤꯃꯠꯇ ꯅꯨꯡꯁꯤꯗꯕ꯭ꯔꯣ? ꯅꯨꯄꯤꯒꯤ ꯃꯄꯣꯛ ꯑꯁꯦ ꯌꯥꯝꯅ ꯂꯨꯕꯅꯤꯅꯦ ꯅꯪꯕꯣ꯫ ꯅꯪꯅ ꯑꯁꯨꯝꯅ ꯇꯧꯔꯒꯕꯨ ꯅꯅꯦꯝꯅ ꯅꯪꯉꯣꯟꯗ ꯉꯥꯡ ꯁꯛ ꯇꯧꯈꯤꯗ꯭ꯔꯣ? ꯅꯪꯅ ꯍꯥꯏꯔꯤꯈꯩ ꯌꯥꯔꯒꯗꯕ ꯅꯅꯦꯝ ꯅꯄꯨꯔꯣꯏꯕꯅꯤꯅꯦ ꯅꯪꯕꯣ꯫ ꯃꯧꯅ ꯃꯁꯝ ꯃꯅꯥ ꯇꯦꯟꯅ ꯀꯛꯄ ꯑꯁꯦ ꯐꯠꯇꯦ꯫ ꯅꯪ ꯂꯩꯁꯥꯕꯤ ꯅꯠꯇꯦꯅꯦ꯫" "ꯏꯃꯥ꯫" "ꯍꯩ, ꯏꯃꯥꯅ ꯍꯥꯏꯕ ꯂꯧ꯫ ꯅꯪꯕꯨ ꯐꯍꯟꯅꯤꯡꯕꯒꯤ ꯍꯥꯏꯔꯤꯕꯅꯤ꯫ ꯅꯪꯕꯨ ꯐꯠꯇꯅꯕ ꯃꯃꯥ ꯑꯃꯅ ꯀꯩꯗꯧꯅꯨꯡꯗ ꯃꯆꯥꯗ ꯍꯥꯏꯔꯣꯏꯅꯦ, ꯏꯃꯥꯒꯤ ꯏꯕꯦꯝꯃ ꯅꯪꯕꯣ꯫" ꯂꯩꯁꯅꯥ ꯉꯁꯤꯗꯤ ꯋꯥꯈꯜ ꯑꯃ ꯈꯜꯂꯛꯏ꯫ ꯆꯨꯝꯃꯤ, ꯃꯄꯨꯔꯣꯏꯕ ꯃꯅꯦꯝ ꯐꯠꯇꯕ ꯅꯠꯇꯦ꯫ ꯃꯥꯒꯤ ꯁꯨꯅꯤꯡꯗꯕ ꯃꯇꯧ ꯑꯁꯤꯗ ꯏꯃꯨꯡ ꯌꯥꯅꯔꯛꯇꯕꯅꯤ ꯍꯥꯏꯕ ꯃꯥ ꯉꯁꯤꯗ ꯈꯪꯂꯛꯄꯒꯨꯝ ꯇꯧꯔꯛꯏ꯫ ꯑꯗꯨꯒ ꯑꯃꯔꯣꯝꯗ ꯃꯆꯥꯅꯨꯄꯥ ꯑꯄꯤꯛꯄ ꯑꯗꯨꯕꯨꯁꯨ ꯅꯤꯡꯁꯤꯡꯂꯛꯑꯝꯃꯤ꯫ "ꯅꯪꯁꯦ ꯂꯩꯀꯥꯏ ꯃꯤꯅ ꯃꯧ ꯍꯜꯂꯛꯄꯤ, ꯃꯥꯏꯊꯛꯄꯤ, ꯅꯨꯄꯥ ꯑꯃꯠꯇ ꯎꯕ ꯌꯥꯗꯕꯤ, ꯆꯟꯅꯗꯕꯤ, ꯃꯆꯥ ꯃꯋꯥ ꯃꯅꯦꯝ ꯅꯨꯡꯁꯤꯕ ꯈꯪꯗꯕꯤ, ꯁꯦꯕꯥ ꯇꯧꯅꯤꯡꯗꯕꯤ, ꯁꯨꯅꯤꯡꯗꯕꯤ ꯍꯜꯂꯛꯄꯤ ꯃꯧꯅꯤ ꯍꯥꯏꯗꯅ ꯄꯦꯟꯈꯩ ꯉꯥꯡꯅ ꯁꯛꯅꯕ ꯏꯃꯥ ꯇꯥꯕ ꯉꯝꯗꯦ꯫ ꯑꯗꯨꯕꯨ ꯏꯆꯥꯅ ꯂꯥꯟꯕ ꯀꯧꯕꯅ ꯏꯃꯥ ꯃꯣꯏꯗꯁꯨ ꯋꯥ ꯍꯥꯏꯔꯨꯕ ꯉꯝꯗꯦꯅꯦ ꯏꯃꯥꯒꯤ ꯏꯕꯦꯝꯃ꯫ ꯃꯃꯥ ꯑꯩꯅ ꯏꯆꯥꯕꯨ ꯀꯦꯅ ꯃꯧꯅ ꯌꯣꯛꯂꯛꯄ, ꯑꯋꯥꯕ ꯀꯔꯤꯅꯣ ꯈꯪꯍꯜꯂꯛꯇꯕ, ꯃꯄꯥ ꯂꯩꯇ꯭ꯔꯦ ꯍꯥꯏꯕꯒꯤ ꯑꯋꯥꯕ ꯈꯪꯍꯟꯗ ꯏꯆꯥꯁꯤꯡꯕꯨ ꯆꯥꯎꯅꯕ ꯊꯥꯛꯂꯛꯄ ꯑꯁꯤꯗ ꯅꯣꯏ ꯀꯔꯤꯃꯠꯇ ꯈꯪꯗ꯭ꯔꯦ꯫ ꯏꯃꯥ ꯌꯥꯝꯅ ꯄꯦꯟꯗꯦ ꯏꯃꯥꯒꯤ ꯏꯕꯦꯝꯃ꯫ ꯅꯪꯕꯨ ꯒ꯭ꯌꯥꯟ ꯑꯃꯨꯛꯇ ꯇꯥꯎꯅꯦ꯫ ꯃꯧ ꯑꯃ ꯑꯣꯏꯕꯒꯤ ꯂꯤꯆꯠ ꯁꯥꯖꯠ ꯆꯠꯂꯣ꯫ ꯏꯃꯥ ꯉꯍꯥꯟ ꯃꯈꯩ ꯈꯪꯖꯤꯟꯅꯗ ꯂꯩꯕꯅꯤ꯫ ꯅꯪꯅ ꯕꯣꯏꯆꯥꯒ ꯈꯪꯅꯩ ꯆꯥꯟꯅꯩ ꯍꯥꯏꯕ ꯑꯗꯣ ꯏꯃꯥ ꯈꯪꯉꯤ꯫ ꯍꯩ, ꯃꯗꯨ ꯇꯧꯅꯨ꯫ ꯃꯃꯥꯅꯕꯨ ꯀꯩꯅꯤ ꯍꯥꯏꯅ ꯈꯜꯂꯝꯒꯅꯤ? ꯃꯤꯒꯤ ꯃꯆꯥꯅꯨꯄꯥ ꯄꯥꯈꯪꯅꯤꯅꯦ꯫ ꯅꯪꯅ ꯃꯧ ꯂꯩꯁꯥꯕꯤ ꯑꯣꯏꯔꯕꯗꯤ ꯏꯃꯥ ꯀꯩꯁꯨ ꯍꯥꯏꯔꯣꯏ꯫ ꯃꯧꯒ ꯂꯩꯁꯥꯕꯤꯒ ꯌꯥꯝꯅ ꯈꯦꯠꯅꯕꯅꯤꯀꯣ꯫ ꯕꯣꯏꯆꯥꯒ ꯊꯣꯏꯕꯤꯁꯅꯥꯒ ꯄꯤꯁꯛ ꯄꯤꯛꯂꯤꯉꯩ ꯃꯇꯝꯗꯒꯤ ꯃꯈꯣꯏ ꯑꯍꯜ ꯂꯃꯟ ꯃꯁꯦꯟ ꯌꯥꯅꯗꯨꯅ ꯍꯥꯏꯅꯔꯒ ꯂꯩꯔꯤꯕꯅꯤ꯫ ꯑꯗꯨꯒꯤꯁꯨ ꯃꯊꯛꯇ ꯕꯣꯏꯆꯥꯅ ꯅꯪꯕꯨ ꯃꯆꯦꯒꯨꯝꯅ ꯈꯜꯂꯤ ꯍꯥꯏꯕ ꯅꯪꯅꯗꯤ ꯏꯊꯛ ꯏꯔꯥꯡꯗ ꯇꯥꯎꯔꯤꯉꯩ ꯈꯪꯗꯦ, ꯎꯗꯦ, ꯇꯥꯗꯦ꯫ ꯏꯃꯥ, ꯀꯩꯅꯣ ꯍꯥꯏꯕꯤꯔꯤꯕ ꯑꯗꯨꯕꯣ? ꯑꯣ, ꯆꯨꯝꯃꯦ꯫ ꯑꯩꯁꯦ ꯀꯌꯥꯗ ꯋꯥꯈꯜ ꯊꯦꯜꯂꯨꯕ꯫ ꯏꯃꯥ, ꯇꯁꯦꯡꯅ ꯅꯆꯥ ꯌꯥꯝꯅ ꯁꯣꯏꯕ ꯈꯣꯡꯊꯥꯡ ꯑꯃ ꯊꯥꯡꯂꯨꯔꯦ꯫ ꯆꯨꯝꯃꯦ, ꯑꯩꯁꯦ ꯀꯌꯥꯗ ꯐꯠꯇꯕ ꯅꯨꯄꯤ ꯑꯃ ꯑꯣꯏꯔꯨꯕꯅꯣ꯫ ꯏꯃꯥ, ꯑꯩ ꯍꯧꯖꯤꯛꯃꯛ ꯆꯠꯂꯒꯦ꯫ ꯏꯃꯥ ꯑꯃꯗꯤ ꯏꯄꯨꯔꯣꯏꯕꯒꯤ ꯃꯈꯣꯡ ꯄꯥꯏꯗꯨꯅ ꯈꯣꯏꯔꯝꯗꯨꯅ ꯑꯩ ꯍꯥꯏꯖꯔꯨꯒꯦ꯫ ꯏꯃꯥ, ꯑꯩ ꯆꯠꯂꯦ꯫ ꯑꯃꯨꯛ ꯄꯟꯊꯗꯨꯅ ꯂꯩꯔꯔꯣꯏ꯫ ꯏꯃꯥ, ꯑꯩ ꯆꯠꯂꯦꯀꯣ ꯏꯃꯥ꯫ ꯏꯕꯦꯝꯃ, ꯂꯩꯁꯅꯥ, ꯏꯃꯥ ꯄꯦꯜꯂꯦ꯫ ꯉꯁꯤ ꯏꯆꯥꯅ ꯋꯥꯈꯜ ꯇꯥꯔꯛꯄ ꯑꯁꯦ, ꯏꯃꯥꯅ ꯃꯇꯝ ꯀꯨꯏꯅꯗꯒꯤ ꯉꯥꯏꯖꯔꯛꯄ ꯑꯁꯦ, ꯏꯆꯥꯅ ꯉꯁꯤ ꯑꯁꯨꯝꯅ ꯒ꯭ꯌꯥꯟ ꯇꯥꯔꯛꯄ ꯑꯁꯤꯅꯤ꯫ ꯏꯃꯥ ꯄꯦꯜꯂꯦ꯫ ꯏꯃꯥ ꯅꯨꯡꯉꯥꯏꯔꯦ꯫ ꯁꯣꯝꯗꯅ ꯂꯩꯁꯅꯥ ꯃꯄꯨꯔꯣꯏꯕꯒꯤ ꯃꯌꯨꯝ ꯌꯧꯔꯛꯂꯦ꯫ ꯃꯥꯡꯒꯣꯜꯗ ꯃꯆꯥꯒ ꯁꯥꯟꯅꯔꯤꯕ ꯃꯅꯦꯝ ꯑꯗꯨꯕꯨ ꯎꯕꯗ ꯃꯄꯤ ꯏꯔꯥ ꯆꯦꯜꯂꯛꯏ꯫ ꯑꯉꯥꯡꯁꯨ ꯃꯃꯥꯕꯨ ꯎꯖꯕꯗ, "ꯕꯨꯕꯣꯛ, ꯏꯃꯥ ꯂꯥꯛꯑꯦ! ꯏꯃꯥ!" ꯑꯁꯤ ꯍꯥꯏꯔꯒ ꯆꯦꯟꯁꯤꯜꯂꯛꯏ꯫ "ꯃꯆꯥꯊꯣꯏ, ꯏꯃꯥ ꯂꯥꯛꯑꯦ! ꯏꯃꯥ ꯂꯥꯛꯑꯦ, ꯃꯆꯥꯊꯣꯏ!" "ꯏꯃꯧ ꯏꯕꯦꯝꯃ, ꯅꯪ ꯂꯥꯛꯑꯕ꯭ꯔꯥ? ꯑꯃꯨꯛ ꯍꯟꯅ ꯆꯠꯈ꯭ꯔꯒꯅꯨ꯫ ꯏꯃꯥ ꯏꯃꯧꯗ ꯑꯃꯨꯛ ꯍꯟꯅ ꯆꯩ ꯉꯥꯡꯗꯅ ꯇꯧꯔꯔꯣꯏꯅꯦ ꯅꯪꯕꯣ꯫" "ꯏꯃꯥ, ꯑꯗꯨꯝꯅ ꯍꯥꯏꯕꯤꯒꯅꯨ꯫ ꯅꯃꯧꯕꯨ ꯐꯨ ꯆꯩꯗꯨꯅ ꯋꯥꯔꯛꯄꯗ ꯅꯃꯧ ꯀꯩꯁꯨ ꯍꯥꯏꯖꯔꯔꯣꯏ꯫ ꯏꯃꯥꯅ ꯉꯥꯡ ꯆꯩꯗꯅ ꯀꯅꯥꯅ ꯆꯩꯅꯤ, ꯉꯥꯡꯒꯅꯤ? ꯑꯄꯪꯕꯤ ꯅꯃꯧꯕꯨ ꯑꯃꯨꯛꯇ ꯉꯥꯛꯄꯤꯌꯣ ꯏꯃꯥ꯫ ꯏꯃꯥꯗ ꯌꯥꯝꯅ ꯂꯥꯟꯈ꯭ꯔꯦ ꯅꯃꯧꯅ꯫ ꯅꯃꯧ ꯑꯃꯨꯛ ꯍꯟꯅ ꯆꯠꯂꯔꯣꯏꯌꯦ ꯏꯃꯥ꯫" "ꯏꯃꯥ ꯅꯨꯡꯉꯥꯏꯔꯦ꯫ ꯃꯁꯨꯊꯣꯏ, ꯅꯪꯒꯤ ꯏꯃꯥ ꯂꯥꯛꯑꯦ ꯇꯨ꯫" "ꯏꯃꯥ, ꯕꯨꯕꯣꯛꯅ ꯑꯩꯒꯤ ꯑꯆꯥꯄꯣꯠ, ꯑꯗꯒꯤ ꯐꯤꯔꯣꯜ ꯃꯌꯥꯝ ꯐꯖꯕ ꯂꯩꯔꯛꯀꯅꯤ, ꯑꯆꯥꯄꯣꯠ ꯑꯍꯥꯎꯕ ꯂꯩꯅꯤ ꯍꯥꯏ꯫ ꯏꯃꯥ, ꯅꯪ ꯁꯦꯜ ꯇꯥꯟꯕ ꯆꯠꯂꯅꯨꯀꯣ꯫" "ꯏꯃꯥ ꯆꯠꯂꯔꯣꯏ꯫" "ꯀꯩꯗꯧꯕ ꯂꯥꯛꯏꯅꯣ? ꯂꯥꯛꯑꯅꯨ, ꯆꯠꯂꯣ꯫ ꯅꯪꯒꯤ ꯄꯥꯎ ꯄꯨꯝꯕ ꯑꯩ ꯂꯣꯏꯅ ꯇꯥꯏ꯫ ꯀꯩꯒꯤ ꯑꯃꯨꯛ ꯁꯤꯗ ꯂꯥꯛꯏꯅꯣ? ꯅꯨꯄꯥ ꯀꯣꯏꯗꯅ, ꯂꯩꯁꯥꯕꯤ ꯁꯥꯗꯅ ꯂꯩꯔꯨꯔꯒ ꯍꯧꯖꯤꯛ ꯑꯃꯨꯛ ꯏꯃꯥ ꯏꯆꯥꯗ ꯀꯔꯤ ꯏꯔꯥꯟ ꯁꯤꯒꯦ ꯍꯥꯏꯅ ꯂꯥꯛꯏꯅꯣ? ꯆꯠꯂꯣ, ꯆꯠꯈ꯭ꯔꯣ, ꯆꯠꯂꯣ꯫" "ꯑꯩ ꯂꯥꯟꯈ꯭ꯔꯦ꯫ ꯑꯩꯕꯨ ꯑꯃꯨꯛꯇ ꯉꯥꯛꯄꯤꯌꯨ꯫ ꯑꯩ ꯑꯃꯨꯛ ꯍꯟꯅ ꯐꯠꯇꯕ ꯋꯥꯈꯜ ꯈꯜꯂꯣꯏ꯫ ꯏꯃꯥꯒꯤ ꯁꯦꯕꯥ ꯇꯧꯗꯨꯅ ꯑꯩ ꯌꯨꯝ ꯑꯁꯤꯗ ꯂꯩꯔꯒꯦ꯫ ꯑꯗꯨꯒ ꯑꯩꯕꯨ ꯅꯨꯄꯥ ꯀꯣꯏ ꯍꯥꯏꯕꯤꯒꯅꯨ꯫ ꯆꯨꯝꯃꯦ, ꯑꯩꯒꯤ ꯋꯥꯈꯜ ꯊꯦꯜꯂꯨꯕ ꯑꯁꯤꯅ ꯃꯌꯥꯝꯒꯤ ꯃꯤꯠꯇ ꯅꯨꯄꯥ ꯀꯣꯏ ꯍꯥꯏꯅ ꯎꯕꯤꯔꯕꯁꯨ, ꯑꯩꯅ ꯀꯣꯏ ꯍꯥꯏꯅ ꯈꯟꯖꯔꯕꯁꯨ, ꯏꯄ꯭ꯋꯥꯒꯨꯝꯂꯕ ꯕꯣꯏꯆꯥꯗ ꯂꯥꯟꯅ ꯈꯟꯕꯤꯒꯅꯨ꯫ ꯃꯥꯅ ꯑꯩꯕꯨ ꯃꯆꯦꯒꯨꯝꯅ ꯈꯟꯕꯅꯦ꯫ ꯉꯁꯤ ꯑꯩꯅ ꯒ꯭ꯌꯥꯟ ꯇꯥꯔꯛꯏꯕ, ꯑꯐ ꯐꯠꯇ ꯄꯨꯝꯕ ꯈꯪꯂꯛꯏꯕ ꯑꯁꯤꯁꯨ ꯃꯍꯥꯛꯅꯅꯦ꯫ ꯑꯩꯒꯤ ꯐꯠꯇ꯭ꯔꯕ ꯋꯥꯈꯜ ꯑꯁꯦ ꯃꯥꯅ ꯑꯐꯕꯔꯣꯝꯗ ꯈꯪꯍꯜꯂꯛꯄꯅꯦ꯫" "ꯀꯔꯤ? ꯅꯪꯒꯤ ꯀꯔꯝꯕ ꯃꯍꯨ ꯄꯨꯕ ꯅꯇꯥꯗ ꯏꯃꯥ ꯏꯆꯥꯕꯨ ꯅꯨꯡꯁꯤꯗꯅꯕ ꯁꯤꯜꯂꯤꯕꯅꯣ? ꯂꯩꯁꯅꯥ, ꯑꯩꯗꯤ ꯅꯪꯉꯣꯟꯗ ꯍꯥꯟꯅꯗꯩꯁꯨ ꯍꯥꯏꯈ꯭ꯔꯦ, ꯍꯧꯖꯤꯛꯁꯨ ꯍꯥꯏꯒꯦ꯫ ꯏꯃꯥꯅ ꯅꯪꯒꯤ ꯃꯥꯡꯅꯕ, ꯅꯪꯒꯤ ꯐꯠꯇꯅꯕꯗꯤ ꯀꯩꯗꯧꯅꯨꯡꯗ ꯁꯤꯜꯂꯣꯏ꯫ ꯅꯪꯒꯤ ꯐꯅꯕ ꯍꯥꯏꯕ ꯉꯥꯡꯕ ꯆꯩꯕꯗ ꯅꯪꯅ ꯏꯃꯥꯕꯨ ꯂꯥꯟꯅ ꯎꯕꯅꯦ, ꯏꯃꯥꯕꯨ ꯐꯠꯇꯅ ꯈꯟꯕꯅꯦ꯫ ꯅꯪꯕꯨ ꯑꯣꯠ ꯅꯩꯕ ꯑꯣꯏꯅꯁꯨ ꯎꯈꯤꯕꯅꯦ꯫ ꯆꯨꯝꯃꯦ, ꯍꯧꯖꯤꯛꯇꯤ ꯄꯨꯝꯅꯃꯛ ꯑꯩ ꯈꯪꯂꯦ꯫ ꯑꯩꯕꯨ ꯑꯃꯨꯛꯇ ꯉꯥꯛꯄꯤꯌꯨ꯫ ꯏꯃꯥꯒꯤ ꯈꯝꯕ, ꯌꯥꯔꯦ ꯇꯣꯛꯂꯣ꯫ ꯏꯃꯧ ꯑꯁꯤꯅ ꯑꯁꯨꯛ ꯌꯥꯝꯅ ꯍꯥꯏꯖꯔꯤꯕ ꯑꯁꯤꯅꯤ꯫ ꯌꯦꯡꯉꯣꯏ, ꯅꯪꯁꯨ ꯄꯤꯛꯂꯤꯕ ꯅꯆꯥ ꯑꯁꯤꯒꯤ ꯈꯜꯂꯨ꯫ ꯏꯕꯦꯝꯃ, ꯆꯪꯉꯣ ꯏꯃꯨꯡꯗ꯫ ꯑꯁꯨꯝꯅ ꯅꯨꯃꯤꯠ ꯑꯁꯤꯗꯒꯤ ꯂꯩꯁꯅꯥ ꯋꯥꯈꯜ ꯇꯥꯗꯨꯅ ꯃꯧ ꯑꯃ ꯑꯣꯏꯕꯒꯤ ꯂꯤꯆꯠ ꯁꯥꯖꯠ ꯆꯠꯇꯨꯅ ꯂꯩꯈꯤꯔꯝꯃꯤ꯫ ꯅꯣꯡꯃꯒꯤ ꯅꯨꯃꯤꯠꯅꯤ꯫ ꯂꯩꯁꯅꯥ ꯃꯆꯥꯅꯨꯄꯥ ꯑꯃꯗꯤ ꯃꯄꯨꯔꯣꯏꯕꯒ ꯄꯨꯟꯅ ꯃꯄꯥꯝꯂꯣꯝꯗ ꯂꯥꯛꯑꯝꯃꯤ꯫ ꯂꯝꯕꯤꯗꯅꯤ꯫ ꯍꯩꯃꯥ, ꯏꯆꯦ, ꯎꯗ ꯀꯨꯏꯔꯦꯗ꯫ ꯂꯥꯛꯏꯔꯣ ꯑꯁꯣꯝꯗ? ꯍꯩꯃꯥ, ꯕꯣꯏꯆꯥ, ꯍꯣꯏ, ꯅꯕꯥꯏꯒ ꯄꯨꯟꯅ ꯂꯥꯛꯏꯅꯦ꯫ ꯅꯪꯒꯤ ꯂꯨꯍꯣꯡꯕꯒ ꯅꯆꯦ ꯌꯥꯎꯕ ꯉꯝꯈꯤꯗ꯭ꯔꯦ꯫ ꯊꯣꯏꯕꯤꯁꯅꯥ, ꯅꯣꯡꯃ ꯂꯥꯛꯑꯣ ꯏꯅꯝꯃꯈꯣꯏꯗ꯫ ꯆꯥꯛ ꯆꯔꯥ ꯑꯃ ꯍꯥꯎꯅ ꯆꯥꯊꯣꯛꯁꯤ꯫ ꯍꯣꯏ, ꯌꯥꯏꯌꯦ ꯏꯅꯝꯃ, ꯂꯥꯛꯀꯦ꯫ ꯕꯣꯏꯆꯥꯅ, ꯑꯉꯥꯡꯁꯦ ꯌꯥꯝꯅ ꯆꯥꯎꯔꯝꯃꯦ꯫ ꯑꯗꯣ ꯏꯆꯦ, ꯏꯕꯥꯏ, ꯑꯩꯈꯣꯏꯁꯨ ꯑꯃꯨꯛꯇ ꯆꯠꯂꯨꯈꯤꯒꯦ ꯊꯣꯏꯕꯤꯁꯅꯥ ꯍꯣꯏꯒꯤ ꯃꯅꯦ ꯍꯣꯏꯗ꯫ ꯍꯣꯏ, ꯍꯣꯏ, ꯆꯠꯂꯨꯔꯣ꯫ ꯏꯃꯥ, ꯏꯕꯥꯏꯒ ꯏꯆꯦꯒ ꯂꯥꯛꯑꯦ꯫ ꯀꯗꯥꯏ ꯀꯗꯥꯏ? ꯏꯁꯨ ꯁꯅꯥꯁꯨ ꯌꯥꯎꯔꯛꯑꯦꯗꯅ꯫ ꯆꯪꯂꯣ, ꯆꯪꯂꯣ꯫ ꯏꯃꯥꯅ ꯆꯥꯛ ꯊꯣꯡꯕ ꯂꯣꯏꯔꯕꯅꯤ, ꯆꯥꯅꯕ ꯇꯧꯔꯁꯤ꯫ ꯏꯕꯦꯝꯃ, ꯆꯪꯉꯣ, ꯆꯥꯛ ꯊꯤꯔꯨꯔꯣ꯫ ꯑꯩꯅꯦ, ꯈꯝꯕꯒ ꯋꯥꯔꯤ ꯑꯃꯇ ꯁꯥꯟꯅꯒꯦ꯫ ꯍꯣꯏ ꯏꯃꯥ꯫ ꯈꯝꯕ, ꯅꯈꯣꯏꯅ ꯒ꯭ꯌꯥꯟ ꯇꯥꯅ ꯂꯩꯕ ꯑꯁꯦ ꯏꯃꯥ ꯌꯥꯝ ꯅꯨꯡꯉꯥꯏꯔꯦ꯫ ꯑꯗꯣ ꯑꯩꯅ ꯉꯁꯤ ꯅꯈꯣꯏ ꯑꯅꯤ ꯂꯥꯛꯇ ꯌꯥꯗꯦ ꯍꯥꯏꯔꯤꯕꯁꯦ ꯑꯇꯩꯒꯤ ꯅꯠꯇꯦ, ꯑꯩꯈꯣꯏ ꯌꯥꯏꯒꯤ ꯋꯥ ꯈꯔ ꯈꯟꯅꯁꯤ ꯍꯥꯏꯅ ꯇꯧꯕꯅꯤ꯫ ꯏꯃꯥ, ꯀꯩ ꯃꯇꯥꯡꯒꯤꯅꯣ? ꯀꯩ ꯃꯇꯥꯡꯒꯤꯅꯣ ꯍꯥꯏꯕꯕꯨꯅꯦ, ꯁꯤꯅꯤꯁꯦ꯫ ꯑꯩꯁꯦ ꯀꯨꯏꯅ ꯍꯤꯡꯒꯗꯧꯕ ꯃꯥꯟꯗꯦ꯫ ꯌꯥꯏꯁꯦ ꯃꯌꯨꯝ ꯃꯀꯩ ꯄꯥꯟꯁꯤꯟꯕꯤꯔꯒꯦ ꯈꯜꯂꯦ꯫ ꯑꯗꯨꯗ ꯅꯨꯄꯤ ꯃꯆꯥꯗꯣ ꯑꯩꯈꯣꯏ ꯌꯥꯏꯅ ꯀꯌꯥ ꯄꯥꯝꯗꯦ꯫ ꯅꯨꯄꯤꯅꯕꯨꯗꯤ ꯌꯥꯔꯕ꯫ ꯅꯪ ꯑꯃꯨꯛꯇ ꯌꯥꯏꯗ ꯋꯥꯔꯤ ꯋꯥꯇꯥꯏ ꯁꯥꯟꯅꯧ꯫ ꯑꯗꯨꯒꯤ ꯋꯥꯕꯨ ꯏꯃꯥ, ꯑꯩ ꯐꯅꯕ ꯁꯤꯜꯂꯒꯦꯁꯦ꯫ ꯀꯩꯝꯇ ꯈꯜꯂꯨꯅꯨ ꯑꯗꯨꯒꯤꯗꯤ꯫ ꯍꯣꯏ, ꯍꯣꯏ, ꯅꯣꯏꯅ ꯐꯅꯕ ꯁꯤꯜꯂꯨ꯫ ꯂꯩꯁꯅꯥ ꯆꯥꯛꯈꯨꯝ ꯆꯪꯂꯤꯁꯦ ꯑꯩꯁꯨ ꯑꯃꯨꯛꯇ ꯌꯦꯡꯁꯤꯜꯂꯨꯒꯦ꯫ ꯅꯁꯦ ꯅꯕꯥꯏ ꯋꯥꯔꯤ ꯉꯥꯏꯍꯥꯛ ꯁꯥꯟꯅꯔꯝꯃꯨ꯫ ꯍꯣꯏ ꯏꯃꯥ꯫ ꯌꯥꯏ, ꯀꯩꯒꯤꯅꯣ ꯅꯪꯅ ꯌꯥꯅꯤꯡꯗꯦ ꯍꯥꯏꯁꯦ? ꯑꯁ ꯏꯕꯥꯏ, ꯀꯩ ꯋꯥꯅꯣꯗ, ꯏꯀꯥꯏ꯫ ꯑꯩꯒ ꯈꯪꯅꯕ ꯂꯩ, ꯑꯗꯨꯒꯤꯅꯤ꯫ ꯀꯅꯥꯅꯣ ꯅꯪꯅ ꯈꯪꯅꯔꯤꯕꯁꯤꯕꯣ? ꯅꯠꯇꯦ, ꯏꯃꯥꯅ ꯍꯥꯏꯔꯤꯕ ꯃꯤ ꯑꯗꯣ ꯅꯪꯕꯨ ꯈꯪꯂꯕꯣ? ꯈꯪꯗꯦ, ꯍꯪꯁꯨ ꯍꯪꯂꯨꯗꯦ꯫ ꯅꯪꯅ ꯈꯪꯅꯩ ꯍꯥꯏꯗꯣ ꯀꯅꯥꯅꯣ? ꯊꯪꯅꯕ ꯈꯨꯟ ꯑꯁꯤꯗꯩꯅꯦ, ꯏꯔꯤꯛ ꯀꯧꯕꯅꯦ꯫ ꯑꯣꯍꯣ, ꯃꯆꯤꯟ ꯃꯅꯥꯎ ꯅꯨꯄꯤ ꯉꯥꯛꯇ ꯑꯍꯨꯝ ꯄꯣꯛꯄꯗꯣ, ꯃꯥꯅ ꯑꯍꯟ ꯑꯣꯏꯕꯗꯣ ꯅꯠꯇ꯭ꯔꯣ? ꯍꯣꯏ, ꯃꯥꯅꯦ ꯏꯕꯥꯏ꯫ ꯑꯗꯣ ꯍꯥꯟꯅ ꯈꯪꯕ꯭ꯔꯣ ꯏꯕꯥꯏ? ꯀꯩꯒꯤ ꯈꯪꯂꯣꯏ? ꯃꯗꯨꯅꯤꯅꯦ ꯏꯃꯥꯅ ꯍꯥꯏꯔꯤꯕ ꯅꯨꯄꯤ ꯃꯆꯥꯗꯣ꯫ ꯑꯦ, ꯑꯁꯦꯡꯕ꯭ꯔꯣ ꯏꯕꯥꯏ? ꯍꯣꯏꯅꯦ, ꯃꯥꯅꯤꯅꯦ ꯅꯪꯕꯣ꯫ ꯑꯁ, ꯌꯥꯝ ꯍꯔꯥꯎꯋꯦ ꯑꯗꯨꯗꯤ꯫ ꯆꯥꯛ ꯂꯣꯏꯔꯕ ꯃꯥꯜꯂꯦ ꯏꯕꯥꯏ, ꯆꯥꯔꯨꯔꯁꯦ꯫ ꯍꯣꯏꯅꯦ, ꯍꯣꯏꯅꯦ꯫ ꯑꯗꯨ ꯏꯕꯥꯏ, ꯑꯩꯈꯣꯏ ꯏꯆꯦꯁꯦ ꯐꯔꯕꯣ? ꯍꯥꯟꯅꯒ ꯃꯥꯟꯅꯗ꯭ꯔꯕꯣ? ꯃꯥꯟꯅꯗ꯭ꯔꯦ꯫ ꯌꯥꯝ ꯐꯔꯦꯗ꯫ ꯍꯧꯖꯤꯛꯇꯤ ꯏꯃꯥꯁꯨ ꯏꯁꯧ ꯂꯥꯡꯗ꯭ꯔꯦ꯫ ꯏꯃꯥꯒ ꯃꯥꯒꯁꯦ ꯍꯧꯖꯤꯛꯇꯤ ꯌꯥꯝ ꯆꯥꯟꯅꯈ꯭ꯔꯦ꯫ ꯅꯆꯦꯗ ꯋꯥ ꯈꯤꯇꯪ ꯀꯟꯅ ꯉꯥꯡꯕ ꯌꯥꯗꯦ꯫ ꯏꯃꯥꯅ ꯑꯩꯉꯣꯟꯗꯅꯦ ꯆꯩꯗꯧꯒꯤ ꯉꯥꯡꯗꯧꯒꯤ꯫ ꯌꯥꯝ ꯆꯥꯟꯅꯈ꯭ꯔꯦ꯫ ꯑꯩꯈꯣꯏ ꯏꯆꯦꯅ ꯒ꯭ꯌꯥꯟ ꯇꯥꯅ ꯅꯨꯡꯁꯤ ꯆꯥꯟꯅꯅ ꯂꯩ ꯍꯥꯏꯕ ꯇꯥꯕꯁꯤꯃꯨꯛ ꯍꯔꯥꯎꯕ ꯂꯩꯇꯦ ꯏꯕꯥꯏ꯫ ꯈꯠꯅ ꯆꯩꯅ ꯌꯥꯎꯗꯅ ꯅꯨꯡꯉꯥꯏꯅ ꯂꯩꯌꯨꯀꯣ꯫ ꯅꯁꯦꯅ ꯍꯥꯏꯗꯧꯕ ꯑꯃꯗꯤ꯫ ꯃꯁꯤꯗꯤꯕ꯫ ꯂꯥꯛꯑꯣ, ꯂꯥꯛꯑꯣ, ꯆꯥꯛ ꯆꯥꯊꯣꯛꯎꯔꯁꯤ꯫ ꯑꯁꯨꯝꯅ ꯃꯁꯦꯟ ꯃꯕꯥꯏ ꯂꯦꯡꯀꯣꯟꯅꯗꯨꯅ ꯍꯔꯥꯎꯅ ꯏꯃꯨꯡꯗ ꯆꯪꯈꯤ꯫ ꯃꯈꯣꯏ ꯄꯨꯟꯅ ꯆꯥꯛ ꯏꯁꯤꯡ ꯇꯣꯛꯂꯒ ꯋꯥꯔꯤ ꯋꯥꯇꯥꯏ ꯁꯥꯟꯅꯔꯒ ꯌꯨꯝꯗ ꯍꯜꯂꯛꯂꯦ꯫ ꯂꯩꯃ ꯃꯁꯨ ꯅꯨꯄꯥꯒ ꯁꯥꯟꯅꯗꯨꯅ ꯃꯥꯡꯒꯣꯟꯗ ꯂꯩ꯫ ꯂꯩꯁꯅꯥ ꯆꯪꯁꯤꯟꯗꯨꯅ ꯃꯅꯦꯝꯒꯤ ꯃꯅꯥꯛꯇ ꯐꯝꯗꯨꯅ, "ꯏꯃꯥ, ꯀꯩ ꯍꯦꯟꯖꯥꯡ ꯊꯣꯡꯉꯨꯒꯦ ꯅꯨꯃꯤꯗꯥꯡꯒꯤ?" "ꯏꯃꯥꯅꯅꯦ, ꯉꯁꯥꯏꯗꯣ ꯄꯦꯔꯨꯛ ꯂꯩꯍꯧꯕꯅꯦ, ꯀꯥꯡꯁꯨ ꯑꯃ ꯇꯧꯔꯁꯤ, ꯑꯗꯨꯒꯅꯦ ꯑꯃꯗꯤ ꯀꯥꯡꯁꯣꯏꯔ ꯀꯩꯅꯣ ꯍꯦꯛ ꯊꯣꯡꯖꯤꯜꯂꯣ꯫" "ꯍꯣꯏ ꯏꯃꯥ꯫" "ꯏꯃꯥꯅꯅꯦ, ꯅꯪ ꯋꯥꯔꯅꯤ ꯍꯥꯏꯗꯅ ꯂꯣꯏꯅ ꯃꯟꯕꯤꯔꯕꯅꯤꯀꯣ꯫" "ꯍꯣꯏ ꯏꯃꯥ꯫" ꯑꯁꯨꯝꯅ ꯅꯨꯡꯁꯤ ꯆꯥꯟꯅꯅ ꯂꯩꯕ ꯑꯁꯤ ꯎꯔꯒ ꯈꯝꯕ ꯃꯣꯃꯣꯟ ꯅꯣꯛꯆꯩ꯫